ꯕꯤꯁꯃꯤꯜꯂꯥꯍꯤꯔ ꯔꯍꯃꯥꯅꯤꯔ ꯔꯍꯤꯝ꯫ ꯉꯔꯥꯡ ꯑꯩꯈꯣꯏꯅ ꯑꯎꯖꯨ ꯕꯤꯜꯂꯥ ꯑꯃꯗꯤ ꯕꯤꯁꯃꯤꯜꯂꯥꯒꯤ ꯃꯇꯥꯡꯗ ꯁꯝꯂꯞꯄ ꯋꯥꯐꯝ ꯈꯔ ꯈꯪꯃꯤꯟꯅꯈ꯭ꯔꯦ ꯑꯃꯗꯤ ꯚꯥꯞ ꯇꯥꯃꯤꯟꯅꯈ꯭ꯔꯦ꯫ ꯉꯁꯤ ꯃꯈꯥ ꯇꯥꯕꯗ ꯀꯨꯔꯥꯟꯒꯤ ꯑꯍꯥꯟꯕꯗ ꯏꯕ ꯁꯨꯔꯠ, ꯁꯨꯔꯥꯏ ꯐꯥꯇꯤꯍꯥ, ꯃꯁꯤꯅꯤ ꯑꯩꯈꯣꯏꯅ ꯅꯩꯅꯒꯗꯧꯔꯤꯕ ꯑꯁꯤ꯫ أعوذ بالله من الشيطان الرجيم. بسم الله الرحمن الرحيم. الحمد لله رب العالمين. الرحمن الرحيم. مالك يوم الدين. إياك نعبد وإياك نستعين. اهدنا الصراط المستقيم. صراط الذين أنعمت عليهم غير المغضوب عليهم ولا الضالين. آمين. ꯍꯥꯏꯔꯤꯕ ꯁꯨꯔꯠ ꯑꯁꯤꯕꯨ ꯁꯨꯔꯥ ꯐꯥꯇꯤꯍꯥ ꯍꯥꯏꯅ ꯀꯧꯏ꯫ ꯃꯥꯒꯤ ꯇꯣꯉꯥꯟꯕ ꯃꯃꯤꯡꯁꯤꯡꯁꯨ ꯑꯩꯈꯣꯏꯅ ꯉꯁꯤ ꯈꯪꯂꯅꯤ꯫ ꯁꯨꯔꯥ ꯐꯥꯇꯤꯍꯥ ꯑꯁꯦ ꯕꯟꯗꯥ ꯑꯃꯗꯤ ꯑꯜꯂꯥꯍ ꯑꯅꯤꯒꯤ ꯃꯔꯛꯇ ꯑꯔꯣꯟꯕ ꯄꯣꯠꯁꯛ ꯑꯃꯅꯤ꯫ ꯌꯥꯝꯅ ꯃꯇꯤꯛ ꯃꯒꯨꯟ ꯂꯩꯅ, ꯃꯉꯥꯜ ꯂꯩꯅ ꯂꯣꯠꯄ ꯑꯔꯣꯟꯕ ꯑꯣꯏꯕ ꯄꯣꯠꯁꯛ ꯑꯃꯅꯤ꯫ ꯁꯨꯔꯥ ꯐꯥꯇꯤꯍꯥ ꯑꯁꯤꯗ ꯑꯍꯥꯟꯕꯒꯤ ꯑꯥꯌꯥꯠ ꯑꯍꯨꯝ ꯑꯁꯤꯅ ꯑꯜꯂꯥꯍ ꯈꯛꯀ ꯃꯔꯤ ꯂꯩꯅꯕ ꯑꯥꯌꯥꯠꯅꯤ꯫ ꯑꯗꯨꯒ "إياك نعبد وإياك نستعين" ꯍꯥꯏꯔꯤꯕ ꯑꯥꯌꯥꯠ ꯑꯁꯤꯗ ꯇꯪꯈꯥꯏ ꯑꯃꯅ ꯑꯜꯂꯥꯍꯒ ꯃꯔꯤ ꯂꯩꯅꯕ, ꯇꯪꯈꯥꯏ ꯑꯃꯅ ꯕꯟꯗꯥ ꯑꯩꯈꯣꯏꯒ ꯃꯔꯤ ꯂꯩꯅꯕ꯫ ꯑꯗꯨꯒ ꯑꯔꯣꯏꯕꯒꯤ "صراط الذين أنعمت عليهم"ꯗꯒꯤ ꯂꯧꯈ꯭ꯔꯒ "ولا الضالين" ꯐꯥꯎꯕ ꯑꯁꯤꯅ ꯕꯟꯗꯥ ꯈꯛꯀ ꯃꯔꯤ ꯂꯩꯅꯕ ꯑꯥꯌꯥꯠꯅꯤ꯫ ꯁꯨꯔꯥ ꯐꯥꯇꯤꯍꯥꯒꯤ ꯃꯇꯤꯛ ꯃꯒꯨꯟ ꯌꯥꯝꯅ ꯋꯥꯡꯉꯤ꯫ ꯃꯁꯤ ꯎꯝꯃꯨꯜ ꯀꯨꯔꯥꯟ, ꯀꯨꯔꯥꯟꯒꯤ ꯃꯃꯥꯅꯤ ꯍꯥꯏꯅꯁꯨ ꯈꯪꯅꯩ꯫ ꯑꯜꯂꯥꯍ ꯔꯕꯨꯜ ꯏꯖꯠꯅ ꯀꯨꯔꯥꯟ ꯃꯁꯥ ꯄꯨꯝꯕꯒꯤ ꯑꯁꯨꯞꯄ ꯋꯥꯍꯟꯊꯣꯛ ꯑꯁꯦ ꯁꯨꯔꯥ ꯐꯥꯇꯤꯍꯥ ꯑꯁꯤꯗ ꯄꯨꯟꯅ ꯁꯨꯞꯆꯟꯕꯤꯈ꯭ꯔꯕꯅꯤ꯫ ꯃꯔꯝ ꯑꯁꯤꯅꯅꯤ ꯃꯨꯁꯂꯤꯝ ꯁꯔꯤꯐꯀꯤ ꯍꯗꯤꯁ ꯑꯃꯗ ꯑꯁꯨꯝꯅ ꯂꯥꯛꯏ, ꯀꯅꯥꯒꯨꯝꯕ ꯕꯟꯗꯥ ꯑꯃꯅ ꯁꯨꯔꯥ ꯐꯥꯇꯤꯍꯥ ꯁꯣꯟꯕ ꯃꯇꯝꯗ, ꯑꯩꯈꯣꯏꯅ ꯅꯃꯥꯖꯇ ꯁꯨꯔꯥ ꯐꯥꯇꯤꯍꯥ ꯁꯣꯜꯂꯤꯕꯁꯦ, ꯃꯁꯤꯗ ꯕꯟꯗꯥ ꯑꯃꯅ "الحمد لله رب العالمين" ꯍꯥꯏꯕ ꯃꯇꯝꯗ ꯑꯜꯂꯥꯍꯅ ꯄꯥꯎꯈꯨꯝ ꯄꯤ, "حمدني عبدي", ꯑꯩꯒꯤ ꯕꯟꯗꯥꯅ ꯑꯩꯕꯨ ꯊꯥꯒꯠꯂꯤ꯫ ꯑꯁꯨꯝꯅ ꯑꯜꯂꯥꯍꯅ ꯄꯥꯎꯈꯨꯝ ꯄꯤꯕꯤ꯫ ꯕꯟꯗꯥꯅ "الحمد لله رب العالمين" ꯍꯥꯏꯕ ꯃꯇꯝꯗ ꯑꯜꯂꯥꯍ ꯃꯄꯨ ꯑꯆꯧꯕꯅ ꯑꯁꯨꯝꯅ ꯄꯥꯎꯈꯨꯝ ꯄꯤ, "حمدني عبدي", ꯑꯩꯒꯤ ꯕꯟꯗꯥꯅ, ꯑꯩꯒꯤ ꯃꯅꯥꯏ ꯑꯁꯤꯅ ꯑꯩꯕꯨ ꯊꯥꯒꯠꯂꯤ ꯍꯥꯏꯅ ꯑꯜꯂꯥꯍꯅ ꯄꯥꯎꯈꯨꯝ ꯄꯤ꯫ ꯕꯟꯗꯥꯅ "الرحمن الرحيم" ꯍꯥꯏꯕ ꯃꯇꯝꯗ ꯑꯜꯂꯥꯍꯅ ꯑꯁꯨꯝꯅ ꯄꯥꯎꯈꯨꯝ ꯄꯤꯕꯤ, "أثنى علي عبدي", ꯑꯩꯒꯤ ꯕꯟꯗꯥꯅ ꯑꯩꯒꯤ ꯏꯇꯤꯛ ꯏꯒꯨꯟꯕꯨ ꯁꯩꯊꯥꯔꯤ, ꯑꯩꯒꯤ ꯒꯨꯟꯁꯤꯡꯕꯨ ꯁꯩꯊꯥꯔꯤ ꯍꯥꯏꯅ ꯑꯜꯂꯥꯍꯅ ꯄꯥꯎꯈꯨꯝ ꯄꯤꯕꯤ꯫ ꯑꯁꯨꯝꯅ "مالك يوم الدين" ꯍꯥꯏꯕ ꯃꯇꯝꯗ ꯑꯜꯂꯥꯍꯅ ꯑꯁꯨꯝꯅ ꯄꯥꯎꯈꯨꯝ ꯄꯤꯕꯤ, "مجدني عبدي", ꯑꯩꯒꯤ ꯕꯟꯗꯥꯅ ꯑꯩꯒꯤ ꯆꯥꯎꯖꯉꯟꯖꯕ ꯑꯗꯨꯕꯨ ꯁꯣꯜꯂꯤ, ꯍꯥꯏꯔꯤ ꯍꯥꯏꯅ ꯑꯁꯨꯝꯅ ꯑꯜꯂꯥꯍꯅ ꯄꯥꯎꯈꯨꯝ ꯄꯤꯕꯤ꯫ ꯑꯗꯨꯒꯤ ꯃꯇꯨꯡꯗ "إياك نعبد وإياك نستعين" ꯍꯥꯏꯕ ꯃꯇꯝꯗ ꯑꯜꯂꯥꯍꯅ ꯍꯥꯏ, "ولعبدي ما سأل", ꯑꯩꯒꯤ ꯕꯟꯗꯥꯅ ꯅꯤꯖꯔꯤꯕ ꯄꯣꯠꯁꯛ ꯑꯁꯦ ꯑꯩꯅ ꯄꯤꯔꯕꯅꯤ ꯍꯥꯏꯅ ꯑꯜꯂꯥꯍꯅ ꯍꯥꯏꯕꯤ꯫ ꯑꯗꯨꯒ ꯏꯍꯗꯤꯅ ꯁꯤꯔꯥꯇꯜ ꯃꯨꯁꯇꯀꯤꯝꯗꯒꯤꯅ ꯂꯣꯏ ꯐꯥꯎꯕ ꯁꯣꯜꯂꯕ ꯃꯇꯨꯡꯗ ꯑꯜꯂꯥꯍꯅ ꯄꯥꯎꯈꯨꯝ ꯄꯤꯕꯤ, ꯍꯥꯖꯤ ꯂꯤ ꯑꯕꯗꯤ, ꯃꯁꯤ ꯑꯩꯒꯤ ꯕꯟꯗꯥꯁꯤꯡꯒꯤꯗꯃꯛꯇꯅꯤ, ꯋꯥꯂꯤ ꯑꯕꯗꯤ ꯃꯥ ꯁꯑꯂ, ꯑꯗꯨꯒ ꯑꯩꯒꯤ ꯕꯟꯗꯥꯁꯤꯡꯅ ꯅꯤꯔꯤꯕ ꯑꯁꯦ ꯄꯤꯔꯗꯕꯅꯤ ꯍꯥꯏꯅ꯫ ꯃꯁꯤ ꯁꯍꯤ ꯃꯨꯁꯂꯤꯝꯒꯤꯅꯤ꯫ ꯃꯁꯤꯒꯤ ꯁꯟꯗꯣꯛꯄ ꯋꯥꯍꯟꯊꯣꯛ ꯑꯩꯈꯣꯏꯅ ꯁꯨꯔꯥ ꯐꯥꯇꯤꯍꯥꯒꯤ ꯑꯥꯔꯊ ꯑꯃꯗꯤ ꯋꯥꯍꯟꯊꯣꯛꯁꯤꯡ ꯅꯩꯅꯔꯛꯄ ꯃꯇꯝꯗꯁꯨ ꯍꯦꯟꯅ ꯁꯦꯡꯅ ꯈꯪꯂꯒꯅꯤ꯫ ꯁꯨꯔꯥ ꯐꯥꯇꯤꯍꯥ ꯑꯁꯦ ꯑꯇꯣꯞꯄ ꯁꯨꯔꯠ ꯊꯥꯔꯛꯄ ꯃꯇꯝꯗ ꯑꯣꯏꯈꯤꯕ ꯐꯤꯕꯝ ꯑꯗꯨꯗꯒꯤ ꯇꯣꯞ ꯇꯣꯞꯄ ꯐꯤꯕꯝꯗ ꯊꯥꯔꯛꯈꯤ꯫ ꯑꯇꯣꯞꯄ ꯁꯨꯔꯠꯁꯤꯡ ꯊꯥꯔꯛꯄꯗ ꯃꯐꯝ ꯃꯇꯝꯗꯨꯒ ꯆꯥꯅ ꯆꯨꯅꯕ ꯃꯑꯣꯡꯗ ꯑꯍꯤꯡꯗ ꯅꯨꯡꯊꯤꯜꯗ ꯂꯥꯟ ꯃꯔꯛꯇ ꯊꯥꯔꯛꯄ, ꯀꯨꯔꯥꯟꯒꯤ ꯑꯥꯌꯥꯠꯁꯤꯡ ꯊꯥꯔꯛꯄꯒꯤ ꯃꯑꯣꯡ ꯃꯇꯧ ꯇꯣꯉꯥꯟ ꯇꯣꯉꯥꯜꯂꯤ꯫ ꯃꯗꯨꯒꯤ ꯃꯅꯨꯡꯗꯒꯤ ꯁꯨꯔꯥ ꯐꯥꯇꯤꯍꯥꯒꯤ ꯊꯥꯔꯛꯄꯁꯦ ꯑꯍꯥꯟꯕ ꯃꯄꯨꯡ ꯑꯣꯏꯅ ꯊꯥꯔꯛꯄ ꯁꯨꯔꯠꯁꯨ ꯍꯥꯏꯔꯤꯕ ꯁꯨꯔꯠ ꯑꯁꯤꯅꯤ꯫ ꯑꯍꯥꯟꯕ ꯑꯣꯏꯅ ꯑꯥꯌꯥꯠ ꯃꯇꯦꯛ ꯃꯇꯦꯛ ꯗꯔꯀꯥꯔ ꯂꯩꯕ ꯑꯥꯌꯥꯠꯁꯤꯡ ꯑꯗꯨ ꯊꯥꯔꯛꯂꯝꯕ, ꯃꯗꯨꯗꯒꯤ ꯃꯄꯨꯝ ꯑꯣꯏꯅ ꯑꯍꯥꯟꯕ ꯁꯨꯔꯠ ꯃꯄꯨꯝ ꯑꯃ ꯑꯣꯏꯅ ꯊꯥꯔꯛꯈꯤꯕ ꯁꯨꯔꯠꯁꯦ ꯁꯨꯔꯥ ꯐꯥꯇꯤꯍꯥꯅ ꯑꯍꯥꯟꯕꯅꯤ꯫ ꯁꯨꯔꯥ ꯐꯥꯇꯤꯍꯥꯁꯦ ꯊꯥꯔꯛꯄ ꯅꯨꯃꯤꯠ ꯑꯁꯦ ꯑꯇꯣꯞꯄ ꯅꯨꯃꯤꯠꯁꯤꯡꯒ ꯃꯥꯟꯅꯗꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯁꯨꯔꯥ ꯐꯥꯇꯤꯍꯥꯁꯦ ꯍꯖꯔꯠ ꯖꯤꯕ꯭ꯔꯤꯜ ꯑꯂꯩꯍꯤ ꯁꯂꯥꯇꯨ ꯋꯁꯁꯂꯥꯝꯅ ꯂꯧꯍꯦ ꯃꯍꯐꯨꯖ, ꯍꯥꯏꯕꯗꯤ ꯑꯥꯁꯃꯥꯟ, ꯇꯔꯦꯠꯁꯨꯕ ꯑꯥꯁꯃꯥꯟꯗ ꯃꯍꯐꯨꯖ ꯃꯐꯝ ꯑꯃ ꯂꯩ꯫ ꯍꯥꯏꯔꯤꯕ ꯃꯐꯝ ꯑꯁꯤꯗ ꯀꯨꯔꯥꯟ ꯃꯁꯥ ꯄꯨꯝꯅ ꯏꯗꯅ ꯂꯩꯔꯕꯅꯤ꯫ ꯃꯗꯨꯗꯒꯤ ꯗꯔꯀꯥꯔ ꯂꯩꯕꯁꯤꯡ ꯍꯖꯔꯠ ꯖꯤꯕ꯭ꯔꯤꯜꯅ ꯄꯨꯊꯔꯒ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯁꯤꯟꯅꯕꯅꯤ꯫ ꯁꯨꯔꯥ ꯐꯥꯇꯤꯍꯥꯁꯦ ꯄꯨꯔꯒ ꯂꯥꯛꯄ ꯃꯇꯝꯗ ꯖꯃꯤꯟ ꯃꯔꯣꯟ ꯇꯔꯦꯠ, ꯑꯥꯁꯃꯥꯟ ꯃꯔꯣꯟ ꯇꯔꯦꯠ ꯑꯁꯤꯗ ꯑꯃꯨꯛ ꯐꯥꯎꯕ ꯎꯕ ꯐꯪꯈꯤꯗꯕ ꯃꯉꯥꯜ ꯑꯃ ꯎꯕ ꯐꯪꯈꯤ꯫ ꯑꯗꯨꯒ ꯃꯃꯥꯡꯗ ꯑꯃꯨꯛ ꯐꯥꯎꯕ ꯍꯥꯡꯗꯣꯛꯈꯤꯗ꯭ꯔꯤꯕ ꯑꯥꯁꯃꯥꯟꯒꯤ ꯊꯣꯡ ꯑꯃꯁꯨ ꯍꯥꯡꯗꯣꯛꯄꯤꯈꯤ꯫ ꯑꯁꯨꯝꯅ ꯖꯃꯤꯟ ꯂꯩꯃꯥꯏ ꯑꯁꯤꯗ ꯃꯃꯥꯡꯗ ꯑꯃꯨꯛ ꯐꯥꯎꯕ ꯂꯥꯛꯈꯤꯗ꯭ꯔꯤꯕ ꯐꯔꯤꯁꯇꯥ ꯑꯃꯁꯨ ꯄꯨꯟꯅ ꯍꯖꯔꯠ ꯖꯤꯕ꯭ꯔꯤꯜ ꯑꯂꯩꯍꯤ ꯁꯂꯥꯇꯨ ꯋꯁꯁꯂꯥꯝꯒ ꯁꯨꯔꯥ ꯐꯥꯇꯤꯍꯥ ꯑꯁꯤꯕꯨ ꯄꯨꯗꯨꯅ ꯂꯥꯛꯈꯤ꯫ ꯃꯁꯤ ꯂꯥꯛꯄ ꯃꯇꯝꯗ ꯁꯨꯔꯥ ꯐꯥꯇꯤꯍꯥ ꯑꯃꯗꯤ ꯁꯨꯔꯥ ꯕꯀꯔꯥꯒꯤ ꯑꯔꯣꯏꯕ ꯑꯥꯌꯥꯠ ꯑꯅꯤꯁꯨ ꯄꯨꯟꯅ ꯄꯨꯔꯛꯈꯤ꯫ ꯍꯥꯏꯔꯤꯕ ꯃꯔꯝ ꯑꯁꯤꯅ ꯁꯨꯔꯥ ꯐꯥꯇꯤꯍꯥꯁꯦ ꯑꯇꯣꯞꯄ ꯁꯨꯔꯠꯁꯤꯡꯗꯒꯤꯁꯨ ꯍꯦꯟꯅ ꯊꯣꯏꯅ ꯃꯇꯤꯛ ꯃꯒꯨꯟ ꯋꯥꯡꯕ ꯑꯗꯨ ꯃꯁꯤꯅꯁꯨ ꯈꯪꯉꯤ꯫ ꯁꯨꯔꯥ ꯐꯥꯇꯤꯍꯥ ꯑꯁꯤꯒꯨꯝꯕ ꯁꯨꯔꯠ ꯑꯃ ꯐꯥꯎꯕ ꯃꯃꯥꯡ ꯊꯛꯇ ꯊꯥꯈꯤꯕ ꯇꯧꯔꯥꯠ, ꯏꯟꯖꯤꯜ, ꯖꯕꯨꯔꯅꯆꯤꯡꯕ ꯂꯥꯏꯔꯤꯛꯁꯤꯡꯗ ꯃꯁꯤꯒꯨꯝꯕ ꯁꯨꯔꯠ ꯑꯃ ꯐꯥꯎꯕꯁꯨ ꯌꯥꯎꯈꯤꯕ ꯂꯩꯇ꯭ꯔꯤ꯫ ꯑꯗꯨꯒ ꯑꯜꯂꯥꯍ ꯔꯕꯨꯜ ꯏꯖꯠ ꯃꯁꯥꯃꯛꯅ ꯁꯨꯔꯠ ꯑꯁꯤꯒꯤ ꯃꯇꯤꯛ ꯃꯒꯨꯟꯁꯦ ꯑꯇꯣꯞꯄ ꯑꯥꯌꯥꯠ ꯑꯃꯗ ꯄꯟꯕꯤꯔꯤꯕꯅꯤ꯫ ꯃꯥꯒꯤ ꯃꯇꯤꯛ ꯃꯒꯨꯟꯁꯤ ꯀꯌꯥ ꯃꯇꯤꯛ ꯋꯥꯡꯕꯒꯦ ꯍꯥꯏꯕ ꯃꯇꯝꯗ, ꯁꯨꯔꯠ ꯑꯃꯕꯨ ꯑꯜꯂꯥꯍ ꯔꯕꯨꯜ ꯏꯖꯠꯅ ꯑꯇꯣꯞꯄ ꯁꯨꯔꯠ ꯑꯃꯗ ꯍꯥꯏꯔꯤꯕ ꯁꯨꯔꯠ ꯑꯁꯤꯒꯤ ꯃꯇꯤꯛ ꯃꯒꯨꯟ ꯑꯁꯤ ꯄꯟꯕꯤꯔꯒ ꯑꯁꯨꯝꯅ ꯍꯥꯏꯕꯤꯔꯤ, ꯁꯨꯔꯥ ꯑꯜ ꯍꯖꯔꯒꯤ 87ꯁꯨꯕ ꯑꯥꯌꯥꯠꯇ ꯍꯥꯏꯕꯤꯔꯤ, "ولقد آتيناك سبعا من المثاني والقرآن العظيم"꯫ ꯑꯋꯣꯏꯕꯃꯛ ꯑꯩꯅ ꯅꯍꯥꯛꯉꯣꯟꯗ ꯍꯟꯅ ꯍꯟꯅ ꯁꯣꯟꯕ ꯃꯇꯤꯛ ꯃꯒꯨꯟ ꯂꯩꯕ ꯀꯨꯔꯥꯟꯒꯤ ꯁꯨꯔꯠ ꯑꯃ ꯄꯤꯅꯕꯤꯔꯕꯅꯤ ꯍꯥꯏꯅ꯫ ꯁꯕꯑ ꯃꯁꯥꯅꯤ ꯍꯥꯏꯕꯗꯤ ꯁꯨꯔꯥ ꯐꯥꯇꯤꯍꯥꯕꯨ ꯑꯜꯂꯥꯍꯅ ꯍꯟꯅ ꯍꯟꯅ ꯁꯣꯟꯕ ꯍꯥꯏꯕꯁꯤ ꯀꯔꯤꯅꯣ? ꯕꯟꯗꯥꯅ ꯈ꯭ꯋꯥꯏꯗꯒꯤ ꯍꯦꯟꯅ ꯇꯣꯏꯅ ꯁꯣꯟꯕ ꯁꯨꯔꯠꯁꯦ ꯁꯨꯔꯥ ꯐꯥꯇꯤꯍꯥꯅꯤ꯫ ꯃꯔꯝꯗꯤ ꯕꯟꯗꯥꯅ ꯃꯁꯤ ꯑꯇꯣꯞꯄ ꯃꯇꯝꯗ ꯁꯣꯟꯗ꯭ꯔꯕꯁꯨ, ꯅꯃꯥꯖ ꯃꯇꯝ ꯃꯉꯥ ꯑꯁꯤꯒꯤ ꯃꯅꯨꯡꯗ ꯔꯀꯥꯠ ꯈꯨꯗꯤꯡꯃꯛꯇ ꯁꯨꯔꯥꯏ ꯐꯥꯇꯤꯍꯥ ꯑꯁꯤ ꯁꯣꯜꯂꯤꯕꯅꯤ꯫ ꯁꯨꯔꯥꯏ ꯐꯥꯇꯤꯍꯥ ꯀꯅꯥꯒꯤꯅꯣ ꯑꯃ ꯃꯨꯠ ꯊꯝꯗ꯭ꯔ ꯃꯥꯜꯂꯦ꯫ ꯑꯁꯨꯝꯅ ꯁꯨꯔꯥꯏ ꯐꯥꯇꯤꯍꯥꯒꯤ ꯃꯇꯤꯛ ꯃꯒꯨꯟ ꯑꯁꯦ ꯌꯥꯝꯅ ꯋꯥꯡꯉꯤ꯫ ꯍꯥꯏꯔꯤꯕ ꯁꯨꯔꯠ ꯑꯁꯦ ꯑꯩꯈꯣꯏꯅ ꯅꯃꯥꯖꯀꯤ ꯔꯀꯥꯠ ꯈꯨꯗꯤꯡꯃꯛꯇꯁꯨ ꯁꯣꯜꯂꯤ꯫ ꯃꯁꯤ ꯑꯩꯈꯣꯏꯅ ꯄꯨꯛꯅꯤꯡ ꯍꯛꯆꯥꯡ ꯌꯥꯎꯅ ꯊꯃꯣꯏ ꯆꯪꯅ ꯁꯣꯟꯒꯗꯕꯅꯤ꯫ ꯃꯔꯝꯗꯤ ꯁꯨꯔꯠ ꯑꯁꯤ ꯁꯣꯟꯕ ꯃꯇꯝꯗ ꯑꯥꯌꯥꯠ ꯈꯨꯗꯤꯡꯃꯛꯇ ꯑꯜꯂꯥꯍ ꯔꯕꯨꯜ ꯏꯖꯠꯅ ꯑꯩꯈꯣꯏꯗ ꯄꯥꯎꯈꯨꯝ ꯄꯤꯅꯕꯤꯔꯤꯕꯅꯤ꯫ ꯃꯊꯪꯗ ꯁꯨꯔꯥꯏ ꯐꯥꯇꯤꯍꯥꯒꯤ ꯃꯃꯤꯡꯁꯤꯡ꯫ ꯁꯨꯔꯥꯏ ꯐꯥꯇꯤꯍꯥꯒꯤ ꯃꯃꯤꯡꯁꯦ ꯌꯥꯝꯃꯤ꯫ ꯃꯥꯒꯤ ꯃꯃꯤꯡꯁꯦ ꯆꯥꯎꯔꯥꯛꯅ 12ꯅꯤ꯫ ꯑꯍꯥꯟꯕꯗ ꯁꯨꯔꯇꯨ ꯁꯂꯥꯠ ꯍꯥꯏꯅ, ꯁꯨꯔꯇꯨ ꯁꯂꯥꯠ ꯍꯥꯏꯅꯁꯨ ꯀꯧꯏ, ꯃꯔꯝꯗꯤ ꯃꯁꯤ ꯅꯃꯥꯖꯀꯤ ꯔꯀꯥꯠ ꯈꯨꯗꯤꯡꯃꯛꯇ ꯁꯣꯟꯕ ꯃꯔꯝꯗꯒꯤ꯫ ꯍꯗꯤꯁꯀꯤ ꯋꯥꯍꯩ ꯑꯃꯗ ꯁꯨꯔꯥꯏ ꯐꯥꯇꯤꯍꯥꯁꯦ ꯁꯨꯔꯇꯨ ꯁꯂꯥꯠ ꯍꯥꯏꯅꯁꯨ ꯀꯧꯏ꯫ ꯃꯁꯦ ꯁꯨꯔꯥꯏ ꯍꯝꯗ ꯍꯥꯏꯅꯁꯨ ꯀꯧꯏ, ꯃꯔꯝꯗꯤ ꯑꯜꯂꯥꯍꯕꯨ ꯊꯥꯒꯠꯄꯒꯤ ꯈ꯭ꯋꯥꯏꯗꯒꯤ ꯍꯦꯟꯅ ꯐꯖꯕ ꯁꯨꯔꯠ ꯑꯁꯦ ꯁꯨꯔꯥꯏ ꯐꯥꯇꯤꯍꯥꯅꯤ꯫ ꯃꯔꯝ ꯑꯁꯤꯅ ꯁꯨꯔꯥꯏ ꯍꯝꯗ ꯍꯥꯏꯅꯁꯨ ꯀꯧꯏ꯫ ꯑꯗꯨꯒ ꯐꯥꯇꯤꯍꯥꯇꯨꯜ ꯀꯤꯇꯥꯕ ꯍꯥꯏꯅꯁꯨ ꯀꯧꯏ꯫ ꯐꯥꯇꯤꯍꯥꯇꯨꯜ ꯀꯤꯇꯥꯕ ꯍꯥꯏꯕꯁꯤꯅ ꯀꯨꯔꯥꯟꯒꯤ ꯑꯍꯧꯕꯗ ꯏꯕ ꯁꯨꯔꯠ ꯃꯔꯝꯗꯒꯤ, ꯀꯨꯔꯥꯟꯕꯨ ꯍꯥꯡꯗꯣꯛꯄ, ꯐꯥꯇꯤꯍꯥꯒꯤ ꯑꯥꯔꯊꯗꯤ ꯍꯥꯡꯗꯣꯛꯄ ꯍꯥꯏꯕꯅꯤ꯫ ꯑꯗꯨꯅ ꯂꯥꯏꯔꯤꯛ ꯑꯁꯤꯕꯨ ꯍꯥꯡꯗꯣꯛꯄꯗ ꯑꯍꯥꯟꯕꯗ ꯂꯩꯔꯤꯕ ꯁꯨꯔꯠ ꯑꯁꯨꯝꯅ ꯐꯥꯇꯤꯍꯥꯇꯨꯜ ꯀꯤꯇꯥꯕ ꯍꯥꯏꯅꯁꯨ ꯀꯧꯏ꯫ ꯃꯔꯤꯁꯨꯕꯗ ꯎꯝꯃꯨꯜ ꯀꯨꯔꯥꯟ ꯍꯥꯏꯅꯁꯨ ꯀꯧꯏ, ꯀꯨꯔꯥꯟꯒꯤ ꯃꯃꯥ ꯍꯥꯏꯅꯁꯨ ꯀꯧꯅꯩ꯫ ꯑꯗꯨꯒ ꯃꯁꯤ ꯃꯁꯥꯅꯤ ꯍꯥꯏꯅꯁꯨ ꯀꯧꯏ꯫ ꯑꯗꯨꯒ ꯁꯨꯔꯇꯨ ꯁꯤꯐꯥ ꯍꯥꯏꯅꯁꯨ ꯀꯧꯏ꯫ ꯁꯨꯔꯇꯨ ꯁꯤꯐꯥ ꯍꯥꯏꯕꯗꯤ ꯀꯥꯟꯅꯕ, ꯑꯅꯥꯕ ꯐꯍꯟꯕ ꯁꯨꯔꯠ ꯍꯥꯏꯅꯁꯨ ꯀꯧꯏ꯫ ꯃꯁꯤ ꯌꯥꯝꯅ ꯀꯥꯟꯅꯕꯅꯤ꯫ ꯑꯩꯈꯣꯏꯅ ꯀꯔꯤꯒꯨꯝꯕ ꯊꯃꯣꯏ ꯁꯦꯡꯅ ꯑꯅꯥꯕ ꯃꯇꯝꯗ, ꯍꯛꯆꯥꯡ ꯅꯨꯡꯉꯥꯏꯇꯕ, ꯑꯅꯥ ꯑꯌꯦꯛ ꯌꯥꯎꯕ, ꯑꯋꯥ ꯑꯅꯥ ꯇꯥꯕ ꯃꯇꯝꯗ ꯁꯨꯔꯥꯏ ꯐꯥꯇꯤꯍꯥꯁꯦ ꯊꯃꯣꯏ ꯁꯦꯡꯅ ꯏꯁꯥꯅ ꯁꯣꯟꯖꯔꯕ ꯅꯠꯇ꯭ꯔꯒ ꯁꯣꯜꯂꯒ ꯀꯥꯝꯂꯕꯁꯨ ꯅꯠꯇ꯭ꯔꯒ ꯏꯁꯤꯡꯗ ꯀꯥꯝꯂꯒ ꯊꯛꯂꯕꯁꯨ ꯑꯜꯂꯥꯍ ꯔꯕꯨꯜ ꯏꯖꯠꯅ ꯁꯨꯡꯁꯣꯏꯃꯛ ꯁꯣꯏꯗꯅ ꯀꯥꯟꯅꯕ ꯑꯣꯏꯍꯟꯒꯅꯤ꯫ ꯑꯗꯨꯒ ꯅꯤꯄꯥꯟ ꯁꯨꯕꯗ ꯑꯁꯥꯁ ꯍꯥꯏꯅꯁꯨ ꯀꯧꯏ꯫ ꯁꯨꯔꯠ ꯑꯁꯤꯒꯤ ꯃꯃꯤꯡꯁꯤ ꯑꯁꯥꯁ ꯍꯥꯏꯅꯁꯨ ꯀꯧꯏ꯫ ꯑꯗꯨꯒ ꯀꯨꯔꯥꯟ ꯑꯖꯤꯝ, ꯀꯨꯔꯥꯟ ꯀꯔꯤꯝ ꯍꯥꯏꯅꯁꯨ ꯀꯧꯏ꯫ 10ꯁꯨꯕꯗ ꯋꯥꯐꯤꯌꯥ ꯍꯥꯏꯅꯁꯨ ꯀꯧꯏ꯫ ꯋꯥꯐꯤꯌꯥ ꯍꯥꯏꯕꯗꯤ ꯃꯄꯨꯡ ꯐꯥꯕ ꯍꯥꯏꯕꯅꯤ꯫ ꯑꯗꯨꯒ ꯀꯥꯐꯤꯌꯥ, ꯀꯥꯐꯤꯌꯥ ꯍꯥꯏꯅꯁꯨ ꯀꯧꯏ꯫ ꯀꯥꯐꯤꯌꯥ ꯍꯥꯏꯕꯗꯤ ꯀꯨꯔꯥꯟ ꯃꯁꯥ ꯄꯨꯝꯕ ꯑꯁꯦ ꯁꯨꯔꯥꯏ ꯐꯥꯇꯤꯍꯥ ꯌꯥꯎꯗꯅ ꯃꯄꯨꯡ ꯐꯥꯕ ꯑꯣꯏꯗꯦ꯫ ꯁꯨꯔꯥꯏ ꯐꯥꯇꯤꯍꯥ ꯌꯥꯎꯔꯕ ꯃꯇꯨꯡꯗ ꯈꯛꯇ ꯃꯄꯨꯡ ꯐꯥꯕ ꯑꯣꯏ꯫ ꯃꯔꯝ ꯑꯁꯤꯅ ꯃꯍꯥꯛꯀꯤ ꯃꯃꯤꯡꯁꯦ ꯀꯥꯐꯤꯌꯥ ꯍꯥꯏꯅꯁꯨ ꯀꯧꯏ꯫ ꯑꯗꯨꯒ 12ꯁꯨꯕꯗ ꯁꯨꯔꯥꯏ ꯔꯨꯀꯌꯥ ꯍꯥꯏꯅꯁꯨ ꯀꯧꯏ꯫ ꯁꯨꯔꯥꯏ ꯔꯨꯀꯌꯥ꯫ ꯔꯨꯀꯌꯥ ꯍꯥꯏꯕꯗꯤ ꯑꯩꯈꯣꯏꯅ ꯏꯁꯤꯡꯗ ꯁꯣꯜꯂꯒ ꯀꯥꯝꯕ ꯈꯣꯠꯄ ꯃꯗꯨꯕꯨ ꯀꯧꯏ꯫ ꯍꯥꯏꯔꯤꯕ ꯑꯁꯦ ꯑꯩꯈꯣꯏꯒꯤ ꯁꯍꯥꯕꯥꯏ ꯀꯦꯔꯥꯝꯁꯤꯡꯅꯁꯨ ꯑꯗꯨꯃꯛ ꯑꯃꯜ ꯑꯣꯏꯅ ꯇꯧꯅꯈꯤꯕ, ꯑꯅꯥꯕ ꯃꯇꯝꯗ ꯁꯨꯔꯥꯏ ꯐꯥꯇꯤꯍꯥꯁꯦ ꯁꯣꯜꯂꯒ ꯀꯥꯝꯕꯗ ꯑꯅꯥꯕ ꯐꯈꯤꯕꯒꯤ, ꯑꯜꯂꯥꯍꯅ ꯀꯣꯛꯍꯟꯕꯤꯈꯤꯕꯒꯤ ꯋꯥꯔꯤ ꯀꯌꯥ ꯃꯔꯨꯝ ꯂꯩ꯫ ꯃꯁꯤꯅꯤ ꯁꯨꯔꯥꯏ ꯐꯥꯇꯤꯍꯥꯒꯤ ꯃꯔꯝꯗ ꯇꯦꯟꯇꯛꯄ, ꯃꯥꯒꯤ ꯃꯔꯝꯗ ꯈꯔ ꯀꯥꯟꯅꯕ ꯃꯥꯒꯤ ꯃꯒꯨꯟꯁꯤꯡ ꯈꯪꯉꯦ꯫ ꯃꯈꯥ ꯇꯥꯕꯗ ꯁꯨꯔꯥꯏ ꯐꯥꯇꯤꯍꯥꯒꯤ ꯑꯥꯔꯊ ꯑꯩꯈꯣꯏ ꯑꯃꯨꯛ ꯈꯪꯃꯤꯟꯅꯔꯁꯤ꯫ الحمد لله رب العالمين꯫ ꯏꯁꯥ ꯏꯁꯥꯒꯤ ꯅꯥꯛꯇ ꯀꯨꯔꯥꯟ ꯂꯩꯕ ꯑꯣꯏꯔꯒꯗꯤ ꯀꯨꯔꯥꯟ ꯑꯗꯨꯗ ꯌꯦꯡꯁꯤ꯫ الحمد لله رب العالمين꯫ الحمد، ꯍꯝꯗꯒꯤ ꯃꯥꯅꯥꯗꯤ ꯊꯥꯒꯠꯄ ꯍꯥꯏꯕꯅꯤ꯫ ꯍꯥꯏꯔꯤꯕ ꯍꯝꯗ ꯍꯥꯏꯔꯤꯕ ꯊꯥꯒꯠꯄ ꯑꯁꯤꯗ ꯇꯥꯏꯕꯪꯄꯥꯟ ꯑꯁꯤꯗ ꯂꯩꯔꯤꯕ ꯊꯥꯒꯠꯄ ꯀꯧꯕ ꯄꯣꯠꯁꯛ ꯈꯨꯗꯤꯡꯃꯛ ꯂꯣꯏꯅ ꯆꯜꯂꯤ꯫ ꯇꯧꯕꯤꯃꯜ ꯎꯠꯄꯒꯤ ꯒꯨꯟꯅꯁꯨ ꯍꯝꯗ ꯍꯥꯏꯔꯤꯕ ꯋꯥꯍꯩ ꯑꯁꯤꯅ ꯀꯣꯟꯁꯤꯜꯂꯤ꯫ الحمد لله، ꯊꯥꯒꯠꯄ ꯈꯨꯗꯤꯡꯃꯛ ꯑꯜꯂꯥꯍ ꯈꯛꯀꯤꯗꯃꯛꯇꯅꯤ꯫ رب العالمين، ꯑꯥꯂꯝ ꯄꯨꯝꯅꯃꯛꯄꯨ ꯌꯣꯛꯄꯤ ꯊꯥꯛꯄꯤꯔꯤꯕ ꯃꯄꯨꯅꯤ꯫ الحمد لله رب العالمين، ꯊꯥꯒꯠꯄ ꯀꯧꯕ ꯄꯣꯠꯁꯛ ꯈꯨꯗꯤꯡꯃꯛ ꯑꯜꯂꯥꯍ ꯈꯛꯀꯤꯗꯃꯛꯇꯅꯤ꯫ رب العالمين، ꯇꯥꯏꯕꯪ ꯄꯨꯝꯕꯕꯨ ꯌꯣꯛꯄꯤ ꯊꯥꯛꯄꯤꯔꯤꯕ ꯃꯄꯨꯅꯤ꯫ الرحمن الرحيم، ꯊꯧꯖꯥꯜ ꯍꯩꯕ ꯃꯄꯨꯅꯤ, ꯃꯤꯅꯨꯡꯁꯤ ꯆꯥꯎꯕ ꯃꯄꯨꯅꯤ꯫ مالك يوم الدين، ꯍꯁꯔꯒꯤ ꯃꯩꯗꯥꯟ, ꯍꯤꯁꯥꯕ ꯀꯤꯇꯥꯕꯀꯤ ꯅꯨꯃꯤꯠ ꯑꯗꯨꯒꯤꯁꯨ ꯃꯄꯨꯅꯤ, ꯅꯤꯡꯊꯧꯔꯦꯜꯅꯤ꯫ ꯁꯨꯔꯥ ꯐꯥꯇꯤꯍꯥꯒꯤ ꯃꯃꯤꯡ ꯃꯉꯥꯁꯨꯕ, ꯇꯔꯦꯠꯁꯨꯕ, ꯃꯥꯄꯟꯁꯨꯕ꯫ ꯃꯉꯥꯁꯨꯕꯅ ꯎꯝꯃꯨꯜ ꯀꯤꯇꯥꯕ, ꯑꯗꯨꯒ ꯇꯔꯦꯠꯁꯨꯕꯅ ꯁꯨꯔꯥꯇꯨ ꯁꯤꯐꯥ, ꯃꯥꯄꯟꯁꯨꯕꯅ ꯀꯨꯔꯥꯅꯦ ꯑꯖꯤꯝ꯫ ꯀꯨꯔꯥꯅꯦ ꯀꯔꯤꯝ ꯍꯥꯏꯔꯁꯨ ꯌꯥꯔꯦ, ꯀꯨꯔꯥꯅꯦ ꯑꯖꯤꯝ ꯍꯥꯏꯔꯁꯨ ꯌꯥꯔꯦ, ꯑꯜ ꯀꯨꯔꯥꯅꯨꯜ ꯀꯔꯤꯝ ꯍꯥꯏꯔꯁꯨ ꯌꯥꯔꯦ, ꯑꯜ ꯀꯨꯔꯥꯅꯨꯜ ꯑꯖꯤꯝ ꯍꯥꯏꯔꯁꯨ ꯌꯥꯔꯦ꯫ ꯃꯔꯛꯇ ꯋꯥꯍꯪ ꯑꯃ ꯂꯥꯛꯄꯗꯒꯤ ꯄꯜꯂꯨꯕꯅꯤ꯫ ꯑꯩꯈꯣꯏꯅ ꯁꯨꯔꯥ ꯐꯥꯇꯤꯍꯥꯁꯦ ꯃꯇꯝ ꯅꯨꯃꯤꯠ ꯅꯤꯅꯤ ꯍꯨꯝꯅꯤ ꯆꯪꯅ ꯅꯩꯅꯁꯤ, ꯃꯔꯝꯗꯤ ꯑꯇꯣꯞꯄ ꯁꯨꯔꯥ ꯐꯥꯇꯤꯍꯥꯁꯦ ꯃꯨꯟꯅ ꯚꯥꯞ ꯇꯥꯈ꯭ꯔ ꯃꯇꯨꯡꯗ ꯑꯇꯣꯞꯄꯁꯤꯡꯗꯗꯤ ꯁꯟꯗꯣꯛꯅ ꯍꯥꯏꯗ꯭ꯔꯒꯁꯨ ꯑꯗꯨꯃꯛ ꯚꯥꯞ ꯇꯥꯒꯗꯕ ꯉꯥꯛꯇꯅꯤ꯫ ꯏꯁꯂꯥꯝ ꯑꯃꯗꯤ ꯑꯜꯂꯥꯍꯒꯤ ꯃꯄꯨꯡ ꯐꯥꯕ ꯇꯧꯍꯤꯗ, ꯃꯁꯤ ꯄꯨꯝꯅꯃꯛ ꯑꯁꯦ ꯁꯨꯔꯥ ꯐꯥꯇꯤꯍꯥ ꯑꯁꯤꯗꯒꯤ ꯑꯩꯈꯣꯏꯅ ꯈꯪꯒꯗꯧꯔꯤꯕꯅꯤ꯫ ꯑꯜꯂꯥꯍꯒꯤ ꯃꯒꯨꯟ, ꯃꯩꯗꯥꯅꯦ ꯍꯁꯔꯒꯤ ꯃꯒꯨꯟ, ꯑꯗꯨꯒ ꯇꯥꯏꯕꯪꯄꯥꯟ ꯑꯁꯤꯒꯤ ꯃꯒꯨꯟ, ꯑꯜꯂꯥꯍꯒꯤ ꯇꯣꯞ ꯇꯣꯞꯄ ꯃꯒꯨꯟꯁꯤꯡꯒꯤ ꯑꯣꯏꯕ ꯃꯥꯒꯤ ꯒꯨꯟꯁꯤꯡ ꯑꯁꯦ ꯑꯩꯈꯣꯏꯅ ꯁꯨꯔꯥ ꯐꯥꯇꯤꯍꯥ ꯑꯁꯤꯗꯒꯤ ꯃꯨꯟꯅ ꯈꯪꯍꯧꯅꯕ ꯍꯣꯠꯅꯒꯗꯕꯅꯤ꯫ ꯃꯔꯝ ꯑꯁꯤꯅ ꯈꯔ ꯁꯥꯡꯗꯣꯛꯈꯤꯕ ꯌꯥꯏ ꯁꯨꯔꯥ ꯐꯥꯇꯤꯍꯥ ꯑꯁꯤꯗ꯫ ꯑꯩꯈꯣꯏꯅ ꯑꯍꯥꯟꯕꯗ ꯋꯥꯍꯩ, ꯀꯨꯔꯥꯟꯒꯤ ꯑꯍꯥꯟꯕ ꯋꯥꯍꯩ, ꯁꯨꯔꯥ ꯐꯥꯇꯤꯍꯥꯒꯤ ꯑꯍꯥꯟꯕ ꯋꯥꯍꯩ, ꯑꯜ ꯍꯝꯗ ꯍꯥꯏꯕꯁꯦ꯫ ꯍꯝꯗ ꯍꯥꯏꯕꯁꯦ ꯄꯣꯠꯁꯛ ꯈꯨꯗꯤꯡꯃꯛꯇꯒꯤ ꯈ꯭ꯋꯥꯏꯃꯛꯇꯒꯤ ꯍꯦꯟꯅ ꯃꯇꯤꯛ ꯃꯒꯨꯟ ꯂꯩꯕ ꯄꯣꯠꯁꯛ ꯑꯃꯅꯤ꯫ ꯍꯝꯗ ꯍꯥꯏꯕꯗꯤ ꯊꯥꯒꯠꯄ ꯍꯥꯏꯕꯅꯤ꯫ ꯑꯜꯂꯥꯍꯅ ꯈ꯭ꯋꯥꯏꯃꯛꯇꯒꯤ ꯍꯦꯟꯅ ꯊꯣꯏꯅ ꯄꯥꯝꯕ ꯊꯕꯛꯁꯤ ꯀꯔꯤꯅꯣ? ꯑꯜꯂꯥꯍꯕꯨ ꯊꯥꯒꯠꯄ ꯑꯁꯤꯅꯤ꯫ ꯃꯔꯝꯗꯤ ꯇꯥꯏꯕꯪꯄꯥꯟ ꯑꯁꯦ ꯑꯜꯂꯥꯍ ꯈꯛꯅ ꯑꯣꯏꯍꯟꯕꯅꯤ꯫ ꯑꯩꯈꯣꯏꯁꯦ ꯄꯣꯛꯂꯛꯅꯕꯒꯤꯗꯃꯛꯇ ꯑꯩꯈꯣꯏꯅ ꯍꯥꯟꯅ ꯑꯋꯥ ꯅꯣꯝꯃꯨꯕ ꯑꯃꯠꯇ ꯂꯩꯇꯅ, ꯑꯩꯈꯣꯏꯁꯦ ꯀꯔꯤꯅꯣ ꯍꯥꯏꯕ ꯏꯁꯥꯅ ꯀꯅꯥꯁꯨ ꯈꯪꯂꯝꯗꯦ꯫ ꯑꯩꯈꯣꯏꯅ ꯋꯥꯀꯠ ꯋꯥꯅꯣꯝꯃꯨꯕ ꯑꯃꯠꯇ ꯂꯩꯇꯅ ꯑꯜꯂꯥꯍꯅ ꯑꯩꯈꯣꯏꯕꯨ ꯇꯥꯏꯕꯪꯄꯥꯟ ꯑꯁꯤꯗ ꯊꯥꯕꯤꯔꯛꯄꯅꯤ꯫ ꯑꯗꯨꯒ ꯃꯍꯥꯛꯀꯤ ꯌꯥꯊꯪ ꯏꯜꯂꯒ ꯇꯥꯏꯕꯪꯄꯥꯟ ꯑꯁꯤꯗ ꯍꯤꯡꯂꯒ ꯑꯃꯨꯛꯀ ꯑꯩꯈꯣꯏ ꯃꯊꯪꯒꯤ ꯇꯥꯏꯕꯪꯗ ꯁꯤꯔꯕ ꯃꯇꯨꯡꯒꯤ ꯂꯣꯝꯕ ꯅꯥꯏꯗꯕ ꯄꯨꯟꯁꯤ ꯑꯗꯨꯗꯁꯨ ꯈꯨꯗꯣꯜ ꯁꯥꯗꯣꯜ ꯀꯌꯥꯒ ꯂꯣꯏꯅꯅ ꯑꯋꯥꯠꯄ ꯑꯃꯠꯇ ꯂꯩꯇꯅ ꯅꯨꯡꯉꯥꯏꯅ ꯊꯝꯕꯤꯒꯦ ꯍꯥꯏꯅ ꯊꯥꯕꯤꯔꯛꯄꯅꯤ꯫ ꯃꯔꯝ ꯑꯁꯤꯅ ꯇꯥꯏꯕꯪꯄꯥꯟ ꯑꯁꯤꯗ ꯑꯩꯈꯣꯏꯅ ꯇꯧꯔꯤꯕ ꯊꯕꯛ ꯈꯨꯗꯤꯡꯃꯛ ꯑꯁꯤꯒꯤ ꯑꯐꯕ ꯊꯕꯛ ꯈꯨꯗꯤꯡꯃꯛꯀꯤ ꯑꯐꯕ ꯐꯣꯜ ꯈꯨꯗꯤꯡꯃꯛ ꯑꯁꯦ ꯑꯜꯂꯥꯍꯕꯨ ꯊꯥꯒꯠꯂꯤꯕꯅꯤ꯫ ꯑꯁꯦꯡꯕꯗꯤ ꯃꯨꯁꯂꯤꯝ ꯁꯔꯤꯐꯀꯤ ꯍꯗꯤꯁ ꯑꯃꯗ ꯑꯁꯨꯝꯅ ꯂꯥꯛꯏ, "ꯋꯜꯍꯝꯗꯨꯂꯤꯜꯂꯥꯍꯤ ꯇꯝꯂꯎꯜ ꯃꯤꯖꯥꯟ"꯫ ꯑꯜꯂꯥꯍꯕꯨ ꯊꯥꯒꯠꯄ ꯑꯁꯤꯅ ꯑꯩꯈꯣꯏꯒꯤ ꯅꯦꯀꯤ ꯕꯗꯤ, ꯑꯐꯕ ꯑꯃꯗꯤ ꯐꯠꯇꯕ ꯑꯣꯟꯅꯕ ꯁꯦꯔ ꯐꯂꯥ ꯑꯗꯣ, ꯑꯗꯨꯗ ꯑꯐꯕꯒꯤ ꯃꯥꯏꯀꯩ ꯑꯗꯣ ꯄꯨꯝꯊꯟ ꯊꯜꯍꯜꯂꯦ ꯑꯜꯂꯥꯍꯕꯨ ꯊꯥꯒꯠꯄ ꯑꯁꯤꯅ꯫ "ꯋ ꯁꯨꯕꯍꯥꯅꯜꯂꯥꯍꯤ ꯋꯜꯍꯝꯗꯨꯂꯤꯜꯂꯥꯍꯤ ꯇꯝꯂꯑꯥꯅꯤ ꯃꯥ ꯕꯩꯅ ꯁꯃꯥꯋꯥꯇꯤ ꯋꯜ ꯑꯔꯗꯤ"꯫ ꯑꯗꯨꯒ ꯁꯨꯕꯍꯥꯅꯜꯂꯥꯍ ꯑꯃꯗꯤ ꯑꯜꯍꯝꯗꯨꯂꯤꯜꯂꯥꯍ ꯍꯥꯏꯕ ꯑꯁꯤꯅ ꯖꯃꯤꯟ ꯑꯃꯗꯤ ꯑꯥꯁꯃꯥꯟ ꯑꯅꯤꯒꯤ ꯃꯔꯛꯇ ꯂꯩꯔꯤꯕ ꯑꯍꯥꯡꯕ ꯄꯨꯝꯅꯃꯛ ꯑꯁꯦ ꯄꯨꯝꯊꯟ ꯊꯜꯍꯜꯂꯤ꯫ ꯃꯥꯒꯤ ꯃꯇꯤꯛ ꯃꯒꯨꯟꯁꯦ ꯑꯁꯤ, ꯃꯁꯤꯒꯤ ꯅꯦꯀꯤ ꯑꯁꯤꯅ꯫ "ꯋꯜꯍꯝꯗꯨꯂꯤꯜꯂꯥꯍꯤ ꯇꯝꯂꯎꯜ ꯃꯤꯖꯥꯟ"꯫ ꯑꯜꯂꯥꯍꯕꯨ ꯊꯥꯒꯠꯄ ꯑꯁꯤꯅ ꯑꯩꯈꯣꯏꯒꯤ ꯅꯦꯀꯤ ꯕꯗꯤ ꯑꯣꯟꯅꯕ ꯄꯗꯔꯥ, ꯍꯥꯏꯕꯗꯤ ꯁꯦꯔ ꯐꯂꯥꯗꯣ ꯂꯨꯝ ꯊꯜꯂꯤ, ꯄꯨꯝꯊꯟ ꯊꯜꯍꯜꯂꯤ꯫ ꯑꯗꯨꯒ ꯁꯨꯕꯍꯥꯅꯜꯂꯥꯍ ꯑꯃꯗꯤ ꯑꯜꯍꯝꯗꯨꯂꯤꯜꯂꯥꯍ ꯍꯥꯏꯕ ꯑꯁꯤꯒꯤ ꯃꯥꯒꯤ ꯃꯍꯩꯁꯤꯅ ꯖꯃꯤꯟ, ꯑꯇꯤꯌꯥ ꯑꯃꯗꯤ ꯂꯩꯃꯥꯏ ꯑꯅꯤꯒꯤ ꯃꯔꯛꯇ ꯂꯩꯔꯤꯕ ꯑꯍꯥꯡꯕ ꯑꯁꯦ ꯄꯨꯝꯊꯟ ꯊꯜꯍꯜꯂꯤ꯫ ꯃꯨꯁꯂꯤꯝ ꯁꯔꯤꯐꯀꯤ ꯍꯗꯤꯁꯅꯤ꯫ ꯑꯗꯨꯒ ꯑꯜꯂꯥꯍꯕꯨ ꯊꯥꯒꯠꯄ ꯍꯥꯏꯕꯁꯦ ꯃꯈꯜ ꯑꯃꯒꯤ ꯗꯨꯋꯥ ꯑꯃꯁꯨꯅꯤ, ꯈ꯭ꯋꯥꯏꯗꯒꯤ ꯍꯦꯟꯅ ꯃꯇꯤꯛ ꯃꯒꯨꯟ ꯂꯩꯕ ꯗꯨꯋꯥꯅꯤ꯫ ꯁꯨꯑꯕꯨꯜ ꯏꯃꯥꯟꯒꯤ ꯍꯗꯤꯁ ꯑꯃꯗ ꯑꯁꯨꯝꯅ ꯂꯥꯛꯏ, "ꯑꯜꯍꯝꯗꯨꯂꯤꯜꯂꯥꯍꯤ ꯑꯐꯖꯂꯨꯗ ꯗꯨꯋꯥ"꯫ ꯑꯜꯍꯝꯗꯨꯂꯤꯜꯂꯥꯍ ꯑꯁꯦ ꯈ꯭ꯋꯥꯏꯗꯒꯤ ꯍꯦꯟꯅ ꯃꯇꯤꯛ ꯃꯒꯨꯟ ꯋꯥꯡꯕ ꯗꯨꯋꯥ ꯑꯃꯅꯤ꯫ ꯑꯗꯨꯒ ꯑꯜꯍꯝꯗꯨꯂꯤꯜꯂꯥꯍ, ꯑꯜꯂꯥꯍꯕꯨ ꯊꯥꯒꯠꯄ ꯍꯥꯏꯕꯁꯦ ꯇꯧꯕꯤꯃꯜ ꯎꯠꯄꯒꯤ ꯑꯆꯧꯕ ꯄꯣꯠꯁꯛ ꯑꯃꯁꯨꯅꯤ꯫ ꯇꯧꯕꯤꯃꯜ ꯎꯠꯅꯕ ꯃꯍꯥꯛꯉꯣꯟꯗ ꯑꯆꯧꯕ ꯒꯨꯟ ꯑꯃꯁꯨ ꯆꯦꯜꯂꯤ꯫ "ꯑꯜꯍꯝꯗꯨ ꯔꯑꯁꯨ ꯁꯨꯀꯔꯤ ꯃꯥ ꯁꯀꯔꯜꯂꯥꯍꯨ ꯑꯕꯗꯨꯟ ꯂꯥ ꯌꯍꯃꯗꯨꯍꯨ"꯫ ꯑꯜꯍꯝꯗꯨ ꯍꯥꯏꯕꯁꯦ ꯇꯧꯕꯤꯃꯜ ꯎꯠꯄꯒꯤ ꯃꯀꯣꯛ ꯊꯪꯕ ꯄꯣꯠꯁꯛ ꯑꯃꯅꯤ, ꯈ꯭ꯋꯥꯏꯗꯒꯤ ꯃꯔꯨꯑꯣꯏꯕ ꯄꯣꯠꯁꯛ ꯑꯃꯅꯤ ꯑꯜꯂꯥꯍꯕꯨ ꯊꯥꯒꯠꯄ ꯍꯥꯏꯕꯁꯤ꯫ "ꯃꯥ ꯁꯀꯔꯜꯂꯥꯍ", ꯀꯅꯥꯒꯨꯝꯕꯅ ꯑꯜꯂꯥꯍꯒꯤ ꯇꯧꯕꯤꯃꯜ ꯎꯠꯇꯕ ꯃꯤꯑꯣꯏꯁꯤꯡ ꯑꯗꯨꯅ ꯑꯜꯂꯥꯍꯕꯨꯁꯨ ꯊꯥꯒꯠꯇꯦ, ꯑꯜꯂꯥꯍꯒꯤ ꯍꯝꯗꯕꯨ ꯁꯛꯇꯦ, ꯁꯣꯟꯗꯦ, ꯑꯜꯂꯥꯍꯒꯤ ꯃꯇꯤꯛ ꯃꯒꯨꯟꯕꯨ ꯊꯥꯒꯠꯇꯦ, ꯈꯪꯗꯦ, ꯑꯜꯂꯥꯍꯒꯤ ꯇꯧꯕꯤꯃꯜ ꯀꯌꯥ ꯑꯁꯦ ꯈꯪꯗꯕ ꯃꯤꯑꯣꯏꯁꯤꯡꯅ꯫ ꯑꯁꯨꯝꯅ ꯇꯐꯁꯤꯔ ꯇꯕꯔꯤꯗꯁꯨ ꯂꯥꯛꯏ, "ꯏꯖꯥ ꯀꯨꯜꯇ", ꯅꯍꯥꯛꯅ ꯀꯔꯤꯒꯨꯝꯕ ꯍꯦꯛ ꯍꯥꯏꯔꯕ, "ꯑꯜꯍꯝꯗꯨꯂꯤꯜꯂꯥꯍꯤ ꯔꯕꯤꯜ ꯑꯥꯂꯃꯤꯟ", ꯑꯜꯍꯝꯗꯨꯂꯤꯜꯂꯥꯍꯤ ꯔꯕꯤꯜ ꯑꯥꯂꯃꯤꯟꯁꯦ ꯍꯥꯏꯔꯕꯗꯤ, "ꯐꯀꯗ ꯁꯀꯔꯇꯜꯂꯥꯍ", ꯅꯍꯥꯛꯅ ꯑꯜꯂꯥꯍꯒꯤ ꯇꯧꯕꯤꯃꯜ ꯎꯠꯂꯕꯅꯤ ꯍꯥꯏꯅ꯫ ꯁꯨꯞꯅꯇꯪꯒꯤ ꯑꯩꯈꯣꯏꯅ "ꯑꯜꯍꯝꯗꯨꯂꯤꯜꯂꯥꯍꯤ ꯔꯕꯤꯜ ꯑꯥꯂꯃꯤꯟ" ꯍꯥꯏꯅ ꯊꯃꯣꯏ ꯁꯦꯡꯅ ꯊꯥꯖꯅ ꯑꯜꯂꯥꯍꯕꯨ ꯅꯨꯡꯁꯤꯅ ꯁꯣꯜꯂꯕ ꯊꯥꯒꯠꯄ ꯃꯇꯝꯗ ꯑꯩꯈꯣꯏꯅ ꯑꯜꯂꯥꯍꯒꯤ ꯇꯧꯕꯤꯃꯜ ꯎꯠꯄ ꯑꯗꯣ ꯃꯁꯤꯅ ꯎꯠꯂꯕꯅꯤ꯫ ꯑꯜꯍꯝꯗꯨ, ꯑꯜꯂꯥꯍꯅ ꯃꯍꯥꯛꯀꯤ ꯀꯨꯔꯥꯟ ꯄꯥꯛ ꯑꯁꯤꯒꯤ ꯃꯇꯤꯛ ꯃꯒꯨꯟ ꯂꯩꯔꯕ ꯁꯨꯔꯠ ꯑꯁꯤꯒꯤ ꯑꯍꯧꯕꯗ "ꯑꯜꯍꯝꯗꯨ" ꯍꯥꯏꯅ ꯄꯨꯔꯛꯂꯒ ꯃꯣꯃꯤꯟ ꯕꯟꯗꯥ ꯑꯩꯈꯣꯏꯗ ꯍꯥꯏꯔꯤꯕꯁꯤ ꯀꯔꯤꯅꯣ? ꯏꯟꯁꯥꯟ ꯃꯤꯑꯣꯏꯕ ꯅꯈꯣꯏꯅ ꯇꯧꯅꯤꯡꯕ ꯊꯕꯛ ꯇꯧꯔꯕꯁꯨ, ꯆꯠꯅꯤꯡꯕ ꯃꯥꯏꯀꯩꯗ ꯆꯠꯂꯕꯁꯨ, ꯄꯨꯝꯅꯃꯛ ꯑꯗꯨꯕꯨ ꯑꯣꯏꯍꯜꯂꯤꯕ ꯈꯨꯗꯣꯡꯊꯤꯕ ꯑꯃꯗꯤ ꯑꯐꯕ ꯈꯨꯗꯤꯡꯃꯛ ꯑꯁꯦ ꯑꯩꯈꯛꯀꯤ ꯈꯨꯠꯇ ꯂꯩ꯫ ꯃꯔꯝ ꯑꯁꯤꯅ ꯑꯩꯒꯤ ꯈꯨꯠꯇꯒꯤ ꯅꯥꯟꯊꯣꯛꯂꯒ, ꯑꯩꯒꯤ ꯈꯨꯠꯁꯤꯟ ꯊꯧꯔꯥꯡꯗꯒꯤ ꯂꯥꯟꯊꯣꯛꯂꯒ ꯅꯈꯣꯏꯅ ꯃꯤꯀꯨꯞ ꯑꯃ, ꯈꯣꯡꯀꯥꯞ ꯑꯃ ꯊꯥꯡꯗꯣꯛꯄ ꯉꯝꯂꯣꯏ꯫ ꯍꯥꯏꯕ ꯄꯔꯥ ꯑꯁꯤ ꯑꯜꯂꯥꯍ ꯔꯕꯨꯜ ꯏꯖꯠꯅ ꯑꯩꯈꯣꯏꯗ ꯇꯝꯕꯤꯔꯤꯕꯅꯤ꯫ ꯑꯗꯣ ꯑꯩꯈꯣꯏꯅ ꯃꯁꯤꯗ ꯋꯥꯍꯪ ꯑꯃ ꯂꯥꯛꯀꯅꯤ, ꯑꯜꯂꯥꯍꯅ ꯂꯣꯏꯅꯃꯛ ꯁꯤꯜ ꯂꯥꯡꯂꯤꯕꯅꯤ ꯍꯥꯏꯔꯒ ꯑꯩꯈꯣꯏꯅ ꯑꯋꯥꯕ ꯇꯥꯔꯤꯕ, ꯑꯅꯥ ꯑꯌꯦꯛ ꯌꯥꯎꯔꯤꯕꯁꯦ ꯀꯔꯤꯒꯤꯅꯣ ꯍꯥꯏꯅ꯫ ꯃꯁꯤ ꯑꯩꯈꯣꯏꯅ ꯑꯩꯈꯣꯏꯗ ꯊꯦꯡꯅꯔꯤꯕ ꯑꯋꯥꯕ ꯑꯁꯦ ꯑꯩꯈꯣꯏꯒꯤ ꯋꯥꯈꯜꯅ, ꯒ꯭ꯌꯥꯟꯅ, ꯂꯧꯁꯤꯡꯅ ꯂꯥꯝꯕ ꯐꯪꯗꯕꯒꯤ ꯑꯩꯈꯣꯏꯅ ꯑꯋꯥꯕꯅꯤ ꯍꯥꯏꯕꯒꯤ ꯋꯥꯅꯤ꯫ ꯑꯗꯣ ꯑꯋꯥꯕ ꯈꯨꯗꯤꯡꯃꯛꯀꯤ ꯃꯅꯨꯡꯗ ꯑꯜꯂꯥꯍꯅ ꯏꯟꯁꯥꯟ ꯃꯤꯑꯣꯏꯕꯒꯤ ꯀꯥꯟꯅꯕ, ꯃꯗꯨꯗꯒꯤ ꯍꯦꯟꯅ ꯊꯥꯛ ꯋꯥꯡꯅ ꯀꯥꯟꯅꯕ ꯑꯗꯨꯃꯛ ꯊꯝꯕꯤꯔꯤꯕꯅꯤ꯫ ꯇꯥꯏꯕꯪꯄꯥꯟꯒꯤ ꯈꯣꯡꯆꯠ ꯑꯁꯤꯕꯨ ꯂꯦꯡꯗꯅꯕ, ꯇꯦꯛꯇ ꯀꯥꯏꯗꯅꯕꯒꯤꯗꯃꯛꯇ ꯑꯜꯂꯥꯍꯅ ꯃꯤꯑꯣꯏ ꯈꯔꯕꯨ ꯅꯥꯍꯜꯂꯤ, ꯃꯤꯑꯣꯏ ꯈꯔꯕꯨ ꯍꯔꯥꯎꯍꯜꯂꯤ, ꯃꯤꯑꯣꯏ ꯈꯔꯕꯨ ꯃꯅꯤꯡ ꯇꯝꯅ ꯊꯥꯗꯣꯛꯏ, ꯑꯗꯨꯒ ꯃꯤꯑꯣꯏ ꯈꯔꯕꯨ ꯅꯨꯡꯉꯥꯏꯅ ꯊꯝꯃꯤ, ꯑꯗꯨꯒ ꯃꯤꯑꯣꯏ ꯈꯔꯒꯤ ꯊꯃꯣꯏꯗ ꯁꯥꯟꯇꯤ ꯐꯪꯍꯜꯂꯤ, ꯈꯔꯕꯨꯅ ꯆꯔꯥꯡꯅꯍꯜꯂꯤ꯫ ꯍꯥꯏꯔꯤꯕ ꯈꯨꯠꯁꯤꯟ ꯊꯧꯔꯥꯡ ꯀꯌꯥ ꯑꯁꯦ ꯃꯁꯤꯒꯤ ꯃꯅꯨꯡꯗ ꯑꯜꯂꯥꯍꯅ ꯃꯅꯤꯡ ꯇꯝꯍꯟꯕꯒꯤ ꯒꯨꯟ ꯑꯃ ꯃꯤꯑꯣꯏꯕꯗ ꯄꯤꯔꯤꯕꯁꯦ, ꯍꯥꯏꯔꯤꯕ ꯃꯥꯒꯤ ꯃꯅꯤꯡ ꯇꯝꯕꯒꯤ ꯊꯕꯛ ꯊꯧꯔꯝ ꯀꯌꯥ ꯑꯁꯤ ꯃꯥꯒꯤ ꯃꯁꯥꯒꯤ ꯗꯨꯅꯤꯌꯥ ꯄꯥꯝꯕꯒꯤ ꯅꯠꯇ꯭ꯔꯒ ꯑꯩꯈꯣꯏꯒꯤ ꯑꯜꯂꯥꯍꯕꯨ ꯀꯤꯗꯕ, ꯁꯤꯕꯕꯨ ꯀꯤꯗꯕ ꯑꯗꯣꯝꯗ ꯁꯤꯖꯤꯟꯅꯔꯛꯄ꯭ꯔꯥ, ꯅꯠꯇ꯭ꯔꯒ ꯑꯜꯂꯥꯍꯕꯨ ꯀꯤꯕꯒꯤ ꯂꯝꯕꯤꯗ ꯁꯤꯖꯤꯟꯅꯔꯛꯄ꯭ꯔꯥ, ꯑꯥꯈꯤꯔꯠꯇ ꯖꯟꯅꯠ ꯐꯪꯅꯕꯒꯤꯗꯃꯛꯇ ꯁꯤꯖꯤꯟꯅꯔꯛꯄ꯭ꯔꯥ, ꯍꯥꯏꯔꯤꯕ ꯄꯨꯝꯅꯃꯛ ꯑꯁꯦ ꯆꯥꯡꯌꯦꯡ ꯇꯧꯅꯕꯒꯤꯗꯃꯛꯇ ꯑꯜꯂꯥꯍꯅ ꯑꯩꯈꯣꯏꯗ ꯊꯥꯕꯤꯕꯅꯤ꯫ ꯍꯥꯏꯔꯤꯕ ꯑꯁꯦ ꯑꯩꯈꯣꯏꯅ ꯚꯥꯞ ꯇꯥꯕ ꯉꯝꯗꯕ, ꯑꯩꯈꯣꯏꯒꯤ ꯒ꯭ꯌꯥꯟ ꯂꯧꯁꯤꯡꯅ ꯑꯜꯂꯥꯍꯕꯨ ꯈꯪꯕ ꯉꯝꯗꯦ꯫ ꯑꯁꯨꯝꯅ ꯑꯜꯂꯥꯍꯒꯤ ꯈꯨꯠꯁꯤꯜ ꯊꯧꯔꯥꯡ ꯑꯁꯤꯕꯨꯁꯨ ꯑꯩꯈꯣꯏꯒꯤ ꯒ꯭ꯌꯥꯟ ꯂꯧꯁꯤꯡ ꯑꯁꯤꯅ ꯂꯥꯝꯕ ꯐꯪꯗꯦ꯫ ꯃꯔꯝ ꯑꯁꯤꯅ ꯃꯁꯤꯗ ꯑꯩꯈꯣꯏꯅ ꯋꯥꯍꯪ ꯍꯪꯅꯤꯡꯉꯥꯏ ꯑꯃ ꯐꯥꯎꯕ ꯂꯩꯇꯦ꯫ ꯃꯔꯝꯗꯤ ꯊꯥꯒꯠꯐꯝ ꯊꯣꯛꯄꯁꯦ ꯁꯨꯞꯅꯇꯪꯒꯤ ꯑꯜꯂꯥꯍ ꯈꯛꯇꯅꯤ꯫ ꯑꯩꯈꯣꯏꯅ ꯄꯣꯠꯁꯛ ꯑꯃ, ꯀꯅꯥꯒꯨꯝꯕꯅ ꯌꯦꯛꯂꯝꯕ ꯂꯥꯏ ꯑꯃ, ꯃꯁꯤꯗꯤ ꯌꯥꯝꯅ ꯐꯖꯩ ꯍꯥꯏꯅ ꯊꯥꯒꯠꯄ ꯃꯇꯝꯗ, ꯃꯔꯨ ꯑꯣꯏꯅ ꯊꯥꯒꯠꯂꯤꯕꯗꯤ ꯌꯦꯛꯂꯤꯕ ꯑꯗꯨ ꯅꯠꯇꯦ, ꯌꯦꯛꯂꯤꯕ ꯃꯤ ꯑꯗꯨꯕꯨꯅꯤ ꯑꯩꯈꯣꯏꯅ ꯊꯥꯒꯠꯂꯤꯕꯁꯤ꯫ ꯃꯔꯝ ꯑꯁꯤꯅ ꯑꯩꯈꯣꯏꯅ ꯊꯥꯒꯠꯄ ꯍꯥꯏꯕꯁꯤ ꯑꯩꯈꯣꯏꯅ ꯆꯨꯝꯗ꯭ꯔꯤꯡ ꯃꯃꯥꯡꯗ ꯂꯦꯞꯂꯒ ꯊꯥꯒꯠꯄ ꯑꯗꯨꯈꯛ ꯅꯠꯇꯦ, ꯑꯩꯈꯣꯏꯒꯤ ꯊꯕꯛ ꯊꯧꯔꯝ ꯀꯌꯥ ꯄꯨꯝꯅꯃꯛꯅ ꯊꯥꯒꯠꯂꯤ꯫ ꯊꯥꯒꯠꯄ ꯍꯥꯏꯕꯁꯤ ꯑꯩꯈꯣꯏꯅ ꯃꯁꯛ ꯈꯪꯕ ꯄꯣꯠꯁꯛꯁꯤꯡ ꯑꯗꯨꯕꯨꯅꯤ꯫ ꯏꯟꯁꯥꯟ ꯃꯤꯑꯣꯏꯕꯅ ꯑꯜꯂꯥꯍꯕꯨ ꯃꯁꯛ ꯈꯪꯂꯕꯗꯤ ꯃꯍꯥꯛꯅ ꯇꯧꯕ ꯑꯐꯕ ꯈꯨꯗꯤꯡꯃꯛ ꯑꯜꯂꯥꯍꯕꯨ ꯊꯥꯒꯠꯄ ꯑꯣꯏꯒꯗꯧꯔꯤꯕꯅꯤ, ꯑꯜꯂꯥꯍꯕꯨ ꯇꯧꯕꯤꯃꯜ ꯈꯪꯕ ꯑꯣꯏꯒꯗꯧꯔꯤꯕꯅꯤ꯫ ꯃꯁꯤꯒꯤ ꯈꯨꯗꯝ ꯑꯃ ꯍꯥꯏꯔ ꯃꯇꯝꯗ, ꯉꯁꯤ ꯃꯔꯨꯞ ꯑꯅꯤ ꯂꯣꯏꯅꯕ, ꯑꯗꯨ ꯃꯥꯒꯤ ꯃꯔꯨꯞ ꯑꯃ ꯃꯁꯖꯤꯗꯇ ꯆꯪꯈꯤꯕ ꯃꯇꯝꯗ ꯃꯍꯥꯛꯅ ꯂꯩꯔꯝꯒꯗ꯭ꯔꯥ ꯍꯥꯏꯅ ꯊꯤꯕ ꯂꯥꯛꯄ ꯃꯇꯝꯗ, ꯃꯍꯥꯛꯅ ꯃꯥꯒꯤ ꯆꯝꯄꯜ ꯑꯗꯨ ꯎꯕ ꯃꯇꯝꯗ ꯈꯪꯉꯤ, ꯃꯐꯝꯁꯤꯗ ꯑꯩꯒꯤ ꯃꯔꯨꯞ ꯂꯩ ꯍꯥꯏꯕꯁꯤ꯫ ꯃꯔꯝꯗꯤ ꯃꯔꯨꯞꯇꯨ ꯃꯥꯅ ꯃꯅꯨꯡꯗ ꯆꯪꯉꯒ ꯎꯔꯨꯗ꯭ꯔꯤꯑꯕ꯫ ꯑꯗꯨ ꯑꯣꯏꯔꯒꯁꯨ ꯃꯍꯥꯛꯅ ꯆꯝꯄꯜ ꯑꯗꯨ ꯎꯕ ꯃꯇꯝꯗ ꯑꯩꯒꯤ ꯃꯔꯨꯞꯇꯣ ꯂꯩ ꯍꯥꯏꯕꯁꯤ ꯑꯩꯈꯣꯏꯅ ꯊꯥꯖꯩ, ꯈꯪꯉꯤ꯫ ꯑꯁꯤꯒꯨꯝ ꯇꯧꯗꯨꯅ ꯑꯜꯂꯥꯍꯕꯨ ꯑꯩꯈꯣꯏꯅ ꯎꯕ ꯐꯪꯗ꯭ꯔꯤ, ꯃꯍꯥꯛꯀꯤ ꯃꯇꯤꯛ ꯃꯒꯨꯟ ꯑꯩꯈꯣꯏꯅ ꯎꯕ ꯉꯝꯗꯦ꯫ ꯑꯗꯨꯕꯨ ꯑꯜꯂꯥꯍꯅ ꯑꯩꯈꯣꯏꯗ ꯁꯤꯟꯕꯤꯔꯤꯕ, ꯂꯥꯡꯕꯤꯔꯤꯕ, ꯑꯩꯈꯣꯏꯒꯤꯗꯃꯛꯇ ꯄꯤꯅꯕꯤꯔꯤꯕ ꯊꯕꯛ ꯊꯧꯔꯝ ꯀꯌꯥ, ꯄꯣꯠꯁꯛ ꯀꯌꯥ ꯑꯁꯦ ꯎꯕ ꯃꯇꯝꯗ ꯏꯃꯥꯟ ꯂꯩꯔꯕ ꯊꯃꯣꯏ ꯑꯗꯨꯅ ꯈꯜꯂꯤ, ꯀꯔꯤ ꯍꯥꯏꯅ? ꯃꯁꯤ ꯄꯨꯝꯅꯃꯛ ꯑꯁꯦ ꯑꯜꯂꯥꯍꯅ ꯄꯤꯕꯤꯕꯅꯤ, ꯑꯜꯂꯥꯍ ꯅꯠꯇꯅ ꯀꯅꯥ ꯑꯃꯠꯇ ꯂꯩꯇꯦ꯫ ꯁꯨꯡꯁꯣꯏꯃꯛ ꯁꯣꯏꯗꯅ ꯃꯁꯤ ꯄꯨꯝꯅꯃꯛꯀꯤ ꯃꯇꯨꯡꯗ ꯑꯜꯂꯥꯍ ꯈꯛꯀꯤ ꯈꯨꯠꯅꯤ ꯍꯥꯏꯕꯁꯤ ꯑꯩꯈꯣꯏꯗ ꯊꯥꯖꯕ ꯂꯩ꯫ ꯃꯁꯤꯕꯨꯅꯤ ꯏꯃꯥꯟ ꯍꯥꯏꯔꯤꯕꯁꯤ꯫ ꯃꯊꯪꯗ "ꯑꯜꯍꯝꯗꯨꯂꯤꯜꯂꯥꯍꯤ ꯔꯕꯤꯜ ꯑꯥꯂꯃꯤꯟ" ꯍꯥꯏꯕꯅꯤ꯫ ꯔꯕꯤꯜ ꯑꯥꯂꯃꯤꯟ, ꯔꯕ ꯍꯥꯏꯕꯗꯤ ꯌꯣꯛꯄꯤ ꯊꯥꯛꯄꯤꯕ, ꯁꯦꯝꯕꯤꯔꯕ ꯃꯇꯨꯡꯗ ꯂꯦꯝꯅ ꯊꯥꯗꯣꯛꯇꯦ ꯑꯜꯂꯥꯍ ꯔꯕꯨꯜ ꯏꯖꯠꯅ ꯑꯩꯈꯣꯏꯕꯨ꯫ ꯔꯕꯀꯤ ꯑꯔꯊ ꯑꯁꯤ ꯀꯔꯤꯅꯣ? ꯌꯣꯛꯄꯤꯕ, ꯊꯥꯛꯄꯤꯕ, ꯑꯥꯂꯃꯤꯟ ꯍꯥꯏꯕꯗꯤ ꯇꯥꯏꯕꯪ ꯄꯨꯝꯅꯃꯛ ꯑꯁꯤꯕꯨ, ꯁꯪꯁꯥꯔ ꯄꯨꯝꯅꯃꯛ ꯑꯁꯤꯕꯨ ꯁꯦꯝꯕꯤꯔ ꯃꯇꯨꯡꯗ ꯇꯞꯅ ꯇꯞꯅ ꯌꯣꯛꯈꯠꯂꯒ ꯃꯥꯒꯤ ꯄꯥꯟꯈꯩ ꯑꯃꯃꯝ ꯌꯧꯅꯕ ꯑꯜꯂꯥꯍꯅ ꯁꯦꯝꯕꯤꯔꯤꯕ, ꯊꯝꯕꯤꯔꯤꯕ, ꯃꯁꯤꯕꯨꯅꯤ ꯔꯕ ꯍꯥꯏꯔꯤꯕꯁꯤ, ꯌꯣꯛꯄꯤ ꯊꯥꯛꯄꯤꯕꯒꯤ꯫ ꯔꯕ ꯑꯃꯗꯤ ꯔꯍꯃꯥꯟ ꯑꯅꯤꯒꯤ ꯃꯔꯛꯇ ꯑꯆꯧꯕ ꯃꯔꯤ ꯂꯩꯅꯩ꯫ ꯑꯩꯈꯣꯏꯅ ꯔꯍꯃꯥꯟꯒꯤ ꯋꯥꯍꯟꯊꯣꯛ ꯉꯔꯥꯡ ꯈꯪꯈ꯭ꯔꯦ꯫ ꯔꯍꯃꯥꯟ ꯍꯥꯏꯕꯗꯤ ꯇꯥꯏꯕꯪꯄꯥꯟ ꯑꯁꯤꯗ ꯂꯩꯔꯤꯕ ꯑꯜꯂꯥꯍꯕꯨ ꯊꯥꯖꯕꯁꯤꯡꯗꯁꯨ, ꯊꯥꯖꯗꯕꯁꯤꯡꯗꯁꯨ, ꯄꯨꯝꯅꯃꯛꯇ ꯔꯍꯝ ꯀꯔꯝ ꯇꯧꯕꯤꯕ, ꯊꯧꯖꯥꯜ ꯃꯤꯅꯨꯡꯁꯤ ꯎꯠꯄꯤꯕ, ꯄꯨꯝꯅꯃꯛꯄꯨ ꯄꯤꯖ ꯄꯤꯊꯛꯄꯤꯕ, ꯌꯣꯛꯄꯤ ꯊꯥꯛꯄꯤꯕ, ꯃꯁꯤꯕꯨꯅꯤ ꯔꯍꯃꯥꯟ ꯍꯥꯏꯔꯤꯕꯁꯦ꯫ ꯑꯁꯨꯝꯅ ꯔꯕ ꯍꯥꯏꯕ ꯑꯁꯤꯅ ꯔꯍꯃꯥꯟ ꯑꯁꯤꯒ ꯃꯔꯤ ꯂꯩꯅꯔꯒ ꯑꯜꯂꯥꯍ ꯔꯕꯨꯜ ꯏꯖꯠꯅ ꯇꯥꯏꯕꯪꯄꯥꯟ ꯑꯁꯤꯗ ꯂꯩꯔꯤꯕ ꯃꯤꯑꯣꯏꯕ ꯈꯨꯗꯤꯡꯃꯛ ꯑꯁꯦ, ꯃꯍꯥꯛ ꯑꯁꯦ ꯃꯃꯥꯒꯤ ꯃꯄꯨꯛꯅꯨꯡꯗꯒꯤ ꯂꯧꯊꯣꯛꯂꯒ ꯇꯞꯅ ꯇꯞꯅ ꯌꯣꯛꯈꯠꯇꯨꯅ ꯃꯉꯣꯟꯗ ꯃꯇꯝ ꯃꯇꯝꯒꯤ ꯆꯥꯅ ꯆꯨꯅꯕ ꯄꯣꯠꯂꯝꯁꯤꯡ, ꯑꯗꯨꯒ ꯃꯥꯒꯤ ꯗꯔꯀꯥꯔ ꯂꯩꯕ ꯈꯨꯗꯤꯡꯃꯛ ꯑꯁꯦ ꯃꯥꯏꯀꯩ ꯑꯃꯃꯝꯅ ꯃꯔꯝ ꯑꯣꯏꯍꯜꯂꯒ ꯁꯤꯟꯕꯤ ꯂꯥꯡꯕꯤꯔꯒ ꯑꯜꯂꯥꯍ ꯔꯕꯨꯜ ꯏꯖꯠꯅ ꯌꯣꯛꯈꯠꯄꯤꯕꯅꯤ, ꯆꯥꯎꯍꯟꯕꯤꯕꯅꯤ꯫ ꯑꯗꯨꯒ ꯃꯥꯒꯤ ꯇꯥꯏꯕꯪꯄꯥꯟ ꯑꯁꯤꯗ ꯍꯤꯡꯕꯒꯤ ꯑꯔꯣꯏꯕ ꯃꯇꯝ ꯑꯗꯨ ꯌꯧꯔꯛꯂꯕ ꯃꯇꯝꯗ ꯇꯥꯏꯕꯪꯄꯥꯟ ꯑꯁꯤꯗꯒꯤ ꯑꯃꯨꯛ ꯄꯨꯁꯤꯟꯕꯤꯕꯅꯤ꯫ ꯄꯨꯁꯤꯟꯕꯤꯕ ꯑꯗꯨꯅꯁꯨ ꯂꯣꯏꯕ ꯅꯠꯇꯦ꯫ ꯄꯨꯁꯤꯟꯕꯤꯔꯕ ꯃꯇꯨꯡꯗꯁꯨ ꯐꯅ ꯍꯤꯡꯂꯛꯈꯤꯕꯁꯤꯡꯒꯤꯅ ꯑꯐꯕ, ꯐꯠꯇꯅ ꯍꯤꯡꯂꯛꯈꯤꯕꯁꯤꯡꯒꯤꯅ ꯐꯠꯇꯅ꯫ ꯃꯁꯤꯗꯁꯨ ꯑꯩꯈꯣꯏꯅ ꯋꯥꯍꯪ ꯑꯃ ꯍꯪꯅꯩ, ꯀꯔꯤ? ꯑꯜꯂꯥꯍ ꯌꯥꯝꯅ ꯃꯤꯅꯨꯡꯁꯤ ꯆꯥꯎꯏ, ꯊꯧꯖꯥꯜ ꯍꯩ, ꯑꯗꯨꯒ ꯃꯍꯥꯛꯅ ꯐꯠꯇꯕꯁꯤꯡꯕꯨ ꯗꯟꯗꯤ ꯄꯤꯒꯗꯧꯔꯤꯕ, ꯆꯩꯔꯥꯛ ꯄꯤꯒꯗꯧꯔꯤꯕ ꯑꯁꯤ ꯀꯔꯤꯒꯤꯅꯣ ꯍꯥꯏꯅ꯫ ꯃꯁꯤ ꯑꯁꯦꯡꯕꯗꯤ ꯑꯩꯈꯣꯏꯅ ꯑꯜꯂꯥꯍꯕꯨ ꯃꯁꯛ ꯈꯪꯂꯕ ꯑꯃꯗꯤ ꯑꯩꯒꯤ ꯏꯁꯥꯒꯤ ꯏꯒꯨꯟꯁꯤ ꯃꯁꯛ ꯈꯪꯂꯕ ꯑꯗꯨ ꯑꯣꯏꯔꯒꯗꯤ ꯋꯥꯍꯪꯁꯦ ꯀꯩꯗꯧꯅꯨꯡꯗ ꯍꯪꯐꯝ ꯊꯣꯛꯇꯕꯅꯤ꯫ ꯃꯔꯝꯗꯤ ꯑꯩꯈꯣꯏ ꯈꯨꯗꯤꯡꯃꯛ ꯑꯁꯦ ꯂꯩꯔꯝꯗꯕꯗꯒꯤ ꯑꯜꯂꯥꯍꯅ ꯂꯩꯍꯟꯕꯅꯤ꯫ ꯇꯥꯏꯕꯪꯄꯥꯟ ꯄꯨꯝꯅꯃꯛ ꯑꯁꯦ ꯑꯃꯠꯇ ꯂꯩꯔꯝꯕ ꯅꯠꯇꯦ꯫ ꯃꯁꯤ ꯑꯩꯈꯣꯏꯅ ꯃꯊꯪ ꯃꯈꯥ ꯇꯥꯕ ꯀꯨꯔꯥꯟꯒꯤ ꯑꯥꯌꯥꯠꯁꯤꯡꯗꯒꯤꯁꯨ ꯂꯣꯏꯅ ꯁꯟꯗꯣꯛꯅ ꯈꯪꯂꯒꯗꯕ ꯉꯥꯛꯇꯅꯤ꯫ ꯑꯃꯠꯇ ꯂꯩꯔꯝꯗꯕ ꯑꯁꯦ ꯑꯜꯂꯥꯍꯅ ꯑꯩꯈꯣꯏꯕꯨ ꯂꯩꯍꯟꯕꯤꯕꯅꯤ꯫ ꯃꯁꯤꯗ ꯇꯥꯏꯕꯪꯄꯥꯟ ꯑꯁꯤꯗ ꯍꯤꯡꯂꯤꯕ ꯃꯤꯑꯣꯏꯕ ꯈꯨꯗꯤꯡꯃꯛ ꯑꯁꯤꯅ ꯏꯃꯥꯟ ꯄꯨꯁꯤꯜꯂꯛꯂꯒ ꯒꯨꯅꯥꯍ ꯑꯃꯠꯇ ꯇꯧꯗꯅ, ꯑꯐꯕ ꯉꯥꯛꯇ ꯇꯧꯗꯨꯅ, ꯑꯐꯕꯇ ꯑꯣꯏꯔꯕꯁꯨ ꯑꯜꯂꯥꯍ ꯔꯕꯨꯜ ꯏꯖꯠꯅ ꯄꯨꯝꯅꯃꯛ ꯑꯁꯦ ꯖꯍꯟꯅꯝꯗ ꯊꯥꯊꯔꯒ ꯑꯋꯥꯕ ꯄꯤꯔꯒꯦꯅ ꯑꯜꯂꯥꯍꯅ ꯊꯥꯊꯈꯤꯕ ꯃꯇꯝꯗ ꯑꯩꯈꯣꯏꯅ ꯀꯔꯤꯒꯤꯅꯣ ꯍꯥꯏꯅ ꯍꯪꯂꯨꯕ ꯉꯝꯂꯣꯏ꯫ ꯃꯔꯝꯗꯤ ꯑꯜꯂꯥꯍꯅ ꯑꯩꯈꯣꯏꯗ ꯄꯤꯅꯕꯤꯔꯤꯕ ꯅꯤꯌꯥꯃꯠ ꯀꯌꯥ, ꯈꯨꯗꯣꯜ ꯁꯥꯗꯣꯜ ꯀꯌꯥ ꯑꯁꯦ ꯃꯁꯤꯒꯤ ꯇꯧꯕꯤꯃꯜ ꯑꯩꯈꯣꯏꯅ ꯀꯩꯗꯧꯅꯨꯡꯗ ꯎꯠꯄ ꯉꯝꯂꯣꯏ꯫ ꯉꯁꯤ ꯑꯩꯈꯣꯏꯅ ꯄꯣꯡꯂꯤꯕ, ꯉꯜꯂꯤꯕ, ꯆꯥꯎꯖꯔꯤꯕꯁꯦ ꯑꯩꯒꯤ ꯈꯧꯅꯥꯎꯗ ꯆꯦꯟꯊꯣꯛ ꯆꯦꯟꯁꯤꯟ ꯇꯧꯔꯤꯕ ꯅꯤꯡꯁꯥ ꯁꯣꯔ ꯑꯁꯤꯈꯛ ꯊꯤꯡꯕꯤꯈꯤꯕꯗ ꯂꯣꯏꯔꯦ꯫ ꯃꯤꯅꯠ 1ꯇꯪ ꯅꯠꯇ꯭ꯔꯒ ꯃꯤꯅꯠ 2ꯇꯪ, 5ꯇꯪ ꯑꯩꯅ ꯍꯣꯜꯂꯤꯕ ꯅꯤꯡꯁꯥ ꯑꯁꯤ ꯂꯦꯞꯍꯟꯕꯤꯈꯤꯕ ꯃꯇꯝꯗ ꯑꯩꯒꯤ ꯎꯄꯥꯏ ꯑꯃꯠꯇ ꯂꯩꯇꯦ, ꯃꯤꯑꯣꯏꯕꯒꯤ ꯎꯄꯥꯏ ꯑꯃꯠꯇ ꯂꯩꯇꯦ꯫ ꯄꯣꯠꯁꯛ ꯑꯃꯗ ꯑꯩꯈꯣꯏꯅ ꯀꯨꯞꯅ ꯈꯟꯊꯔꯒ ꯃꯗꯨꯅ ꯑꯩꯈꯣꯏꯗ ꯀꯌꯥꯃꯇꯤꯛ ꯀꯥꯟꯅꯕ ꯄꯤꯔꯤꯕꯅꯣ, ꯃꯁꯤ ꯌꯥꯎꯗꯕ ꯃꯇꯝꯗ ꯑꯩꯈꯣꯏꯗ ꯀꯌꯥꯝ ꯃꯥꯡꯖꯕꯅꯣ ꯍꯥꯏꯕꯁꯤ ꯑꯎꯕ ꯍꯛꯆꯥꯡꯒꯤ ꯀꯌꯥꯠꯁꯤꯒꯤ ꯃꯅꯨꯡꯗꯒꯤ ꯀꯌꯥꯠ ꯑꯃꯈꯛꯇꯗ ꯈꯟꯊꯕ ꯃꯇꯝꯗ ꯑꯩꯈꯣꯏꯅ ꯑꯜꯂꯥꯍꯒꯤ ꯃꯇꯤꯛ ꯃꯒꯨꯟ ꯑꯁꯦ ꯁꯨꯡꯁꯣꯏꯃꯛ ꯁꯣꯏꯗꯅ ꯈꯪꯒꯅꯤ꯫ ꯃꯔꯝ ꯑꯁꯤꯅ ꯑꯩꯈꯣꯏꯗ ꯀꯩꯗꯧꯅꯨꯡꯗ ꯑꯁꯤꯒꯨꯝꯂꯕ ꯁꯩꯇꯥꯟꯒꯤ ꯋꯥꯈꯜꯂꯣꯟ ꯑꯁꯤ ꯄꯣꯛꯂꯣꯏꯗꯕꯅꯤ꯫ ꯑꯗꯨ ꯀꯅꯥ ꯀꯅꯥꯒꯨꯝꯕꯅ ꯑꯩꯈꯣꯏꯒꯤ ꯌꯥꯝꯅ ꯊꯧꯑꯣꯏꯗꯅ ꯍꯤꯡꯅꯩ, ꯑꯜꯂꯥꯍꯗꯤ ꯃꯤꯅꯨꯡꯁꯤ ꯆꯥꯎꯕꯅꯤ, ꯃꯍꯥꯛꯇꯤ ꯀꯣꯛꯄꯤ ꯍꯩꯕꯅꯤ ꯍꯥꯏꯔꯒ, ꯃꯁꯤꯁꯦ ꯑꯁꯦꯡꯕꯗꯤ ꯁꯩꯇꯥꯟꯒꯤ ꯋꯥꯈꯜꯂꯣꯟꯅꯤ, ꯁꯩꯇꯥꯟꯅ ꯈꯜꯍꯟꯕꯅꯤ꯫ ꯃꯔꯝꯗꯤ ꯑꯜꯂꯥꯍꯕꯨ ꯑꯁꯦꯡꯕ ꯅꯨꯡꯁꯤꯕ ꯑꯣꯏꯔꯒꯗꯤ ꯃꯍꯥꯛꯀꯤꯗꯃꯛꯇ ꯑꯩꯈꯣꯏꯒꯤ ꯑꯍꯤꯡ ꯅꯨꯡꯊꯤꯜ, ꯑꯩꯈꯣꯏꯒꯤ ꯊꯕꯛ, ꯑꯩꯈꯣꯏꯒꯤ ꯄꯨꯟꯁꯤꯒꯤ ꯃꯇꯝ ꯈꯨꯗꯤꯡꯃꯛ ꯑꯁꯦ ꯃꯍꯥꯛꯄꯨ ꯀꯤꯖꯕ ꯑꯃꯗꯤ ꯃꯍꯥꯛꯄꯨ ꯅꯨꯡꯁꯤꯕꯗ ꯂꯦꯟꯒꯗꯕꯅꯤ꯫ ꯑꯩꯈꯣꯏꯅ ꯇꯥꯏꯕꯪꯄꯥꯟ ꯑꯁꯤꯗ ꯊꯕꯛ ꯑꯃ, ꯑꯩꯅ ꯄꯥꯝꯕ ꯊꯕꯛ ꯑꯃ ꯐꯪꯖꯅꯕꯒꯤꯗꯃꯛꯇ ꯑꯍꯤꯡ ꯅꯨꯡꯊꯤꯜ ꯈꯥꯛꯇꯅ ꯃꯤꯑꯣꯏ ꯀꯌꯥꯒꯤ ꯃꯈꯣꯡꯗ ꯃꯈꯣꯡ ꯄꯥꯏꯗꯨꯅ ꯑꯃꯗꯤ ꯑꯔꯥꯟꯕ ꯁꯦꯟꯐꯝ ꯀꯌꯥ ꯄꯤꯖꯤꯟꯗꯨꯅ ꯐꯥꯎꯕ ꯐꯪꯅꯕ ꯍꯣꯠꯅꯩ꯫ ꯑꯩꯈꯣꯏꯅ ꯇꯥꯜꯂꯤꯕ ꯄꯣꯠꯁꯛ ꯑꯗꯨ ꯐꯪꯒꯗ꯭ꯔꯥ ꯅꯠꯇ꯭ꯔꯒ ꯐꯪꯂꯣꯏꯗ꯭ꯔꯥ ꯍꯥꯏꯕꯒꯤ ꯆꯞ ꯆꯥꯕ ꯊꯥꯖꯕꯁꯨ ꯑꯩꯈꯣꯏꯗ ꯂꯩꯕ ꯅꯠꯇꯦ꯫ ꯑꯗꯨꯕꯨ ꯑꯩꯈꯣꯏꯅ ꯄꯣꯠꯁꯛ ꯑꯗꯨ ꯐꯪꯅꯕꯗꯤ ꯇꯥꯟꯅꯩ꯫ ꯑꯗꯨꯕꯨ ꯏꯟꯁꯥꯟ ꯃꯤꯑꯣꯏꯕꯅ ꯁꯨꯡꯁꯣꯏꯃꯛ ꯁꯣꯏꯗꯅ ꯐꯪꯒꯅꯤ ꯍꯥꯏꯅ ꯑꯜꯂꯥꯍ ꯔꯕꯨꯜ ꯏꯖꯠꯅ ꯍꯥꯏꯕꯤꯔꯕ ꯅꯤꯌꯥꯃꯠꯁꯤꯡ, ꯃꯍꯥꯛꯅ ꯌꯥꯕꯤꯕꯒꯤ ꯈꯨꯗꯣꯜ, ꯃꯍꯥꯛꯅ ꯌꯥꯕꯤꯕꯒꯤ ꯐꯝꯂꯦꯟ ꯑꯃꯗꯤ ꯃꯍꯥꯛꯅ ꯑꯩꯈꯣꯏꯒꯤꯗꯃꯛꯇ ꯂꯩꯇꯦꯡꯕꯤꯗꯨꯅ ꯊꯝꯕꯤꯈ꯭ꯔꯕ ꯖꯟꯅꯠ, ꯃꯁꯤ ꯄꯨꯝꯅꯃꯛ ꯑꯁꯦ ꯁꯨꯡꯁꯣꯏꯃꯛ ꯁꯣꯏꯗꯅ ꯑꯩꯈꯣꯏꯅ ꯀꯔꯤꯒꯨꯝꯕ ꯃꯗꯨꯕꯨ ꯐꯪꯅꯕ ꯍꯣꯠꯅꯔꯕꯗꯤ ꯐꯪꯒꯅꯤꯅ ꯍꯥꯏꯔꯕ, ꯃꯁꯤꯗꯁꯨ ꯊꯧꯁꯥꯕ ꯂꯩꯇꯦ, ꯍꯂꯦꯡꯕ ꯂꯩꯇꯦ, ꯑꯗꯨꯃꯛ ꯏꯁꯥ ꯏꯁꯥꯒꯤ ꯑꯄꯥꯝꯕꯗ ꯍꯤꯡꯉꯤ꯫ ꯍꯥꯏꯔꯤꯕ ꯑꯔꯥꯟꯕ ꯋꯥꯈꯜꯂꯣꯟ ꯀꯌꯥ ꯑꯃꯗꯤ ꯑꯩꯈꯣꯏꯒꯤ ꯊꯧꯁꯥꯗꯕ ꯀꯌꯥ ꯑꯁꯦ, ꯃꯁꯤꯕꯨ ꯊꯥꯗꯠꯄ ꯑꯣꯏꯅ ꯃꯁꯤ ꯀꯔꯤꯃꯠꯇ ꯀꯥꯟꯅꯕ ꯅꯠꯇꯦ꯫ ꯄꯨꯝꯅꯃꯛ ꯑꯣꯏꯒꯗꯧꯔꯤꯕ ꯑꯁꯦ ꯑꯩꯈꯣꯏꯕꯨ ꯁꯦꯝꯕꯤꯔꯤꯕ ꯃꯄꯨ ꯑꯗꯨꯕꯨ ꯃꯁꯛ ꯈꯪꯂꯕ, ꯃꯍꯥꯛꯄꯨ ꯊꯥꯒꯠꯂꯕ ꯃꯇꯨꯡꯗ ꯈꯛꯇ ꯐꯪꯒꯅꯤ ꯍꯥꯏꯕꯗꯨ ꯃꯁꯛꯇꯣ, ꯍꯥꯏꯕ ꯄꯣꯠꯁꯛ ꯑꯗꯣ ꯑꯩꯈꯣꯏꯗ ꯇꯥꯛꯅꯕꯒꯤꯗꯃꯛꯇꯅꯤ ꯑꯜꯂꯥꯍꯅ ꯃꯇꯤꯛ ꯃꯒꯨꯟ ꯂꯩꯔꯕ ꯃꯄꯨ ꯑꯣꯏꯅ ꯊꯥꯔꯛꯄ ꯁꯨꯔꯠ ꯑꯁꯤꯒꯤ ꯑꯍꯥꯟꯕꯗ "ꯑꯜꯍꯝꯗꯨꯂꯤꯜꯂꯥꯍꯤ ꯔꯕꯤꯜ ꯑꯥꯂꯃꯤꯟ" ꯍꯥꯏꯅ ꯄꯨꯕꯤꯔꯛꯂꯒ ꯑꯩꯈꯣꯏꯗ ꯑꯆꯧꯕ ꯄꯔꯥ ꯑꯃ ꯇꯝꯕꯤꯔꯤꯕꯅꯤ꯫ ꯔꯕ ꯍꯥꯏꯕꯁꯦ ꯃꯄꯨꯁꯦ ꯑꯃꯈꯛꯇ ꯑꯣꯏꯒꯗꯕꯅꯤ꯫ ꯔꯕ ꯍꯥꯏꯕꯁꯤꯗ ꯆꯦꯟꯒꯗꯕ ꯒꯨꯟꯁꯦ ꯀꯔꯤ ꯀꯔꯤꯅꯣ? ꯃꯍꯥꯛ ꯑꯁꯦ ꯃꯇꯝ ꯆꯨꯞꯄꯗ ꯍꯤꯡꯗꯨꯅ ꯂꯩꯕ ꯑꯣꯏꯒꯗꯕꯅꯤ꯫ ꯃꯍꯥꯛꯄꯨ ꯁꯦꯝꯕꯤꯔꯛꯄ ꯅꯥꯏꯔꯣꯏꯗꯕꯅꯤ, ꯑꯗꯨꯒ ꯃꯍꯥꯛꯁꯦ ꯂꯣꯏꯁꯤꯟꯕ ꯉꯝꯕ ꯂꯩꯔꯣꯏꯗꯕꯅꯤ꯫ ꯔꯕ ꯍꯥꯏꯕ ꯃꯄꯨ ꯑꯁꯤꯗ ꯆꯦꯟꯒꯗꯕ ꯒꯨꯟꯁꯦ ꯍꯩꯌꯨꯟ ꯀꯩꯌꯨꯝ ꯍꯥꯏ ꯑꯔꯕꯤꯗ, ꯃꯇꯝ ꯄꯨꯝꯕꯗꯒꯤ ꯍꯤꯡꯗꯨꯅ ꯂꯥꯛꯂꯕ, ꯂꯣꯝꯕ ꯅꯥꯏꯗꯅ ꯍꯤꯡꯂꯔꯣꯏꯗꯕ, ꯍꯧꯔꯛꯐꯝ ꯑꯃꯗꯤ ꯂꯣꯏꯁꯤꯟꯐꯝ ꯂꯩꯇꯕ ꯑꯗꯨꯒꯨꯝꯂꯕ ꯃꯄꯨ ꯑꯗꯨꯕꯨ ꯔꯕ ꯍꯥꯏꯅ ꯀꯧꯏ꯫ ꯃꯊꯪꯗ ꯃꯍꯥꯛ ꯑꯁꯦ ꯀꯨꯜ ꯏꯈꯇꯤꯌꯥꯔ, ꯍꯥꯏꯕꯗꯤ ꯇꯥꯏꯕꯪ ꯁꯪꯁꯥꯔ ꯄꯨꯝꯅꯃꯛ ꯑꯁꯤꯗ ꯃꯍꯥꯛꯅ ꯇꯧꯅꯤꯡꯕ ꯇꯧꯕ ꯃꯇꯝꯗ ꯀꯅꯥꯒꯨꯝꯕ ꯑꯃ ꯐꯥꯎꯕꯒꯤ ꯑꯊꯤꯡꯕ, ꯑꯄꯟꯕ ꯂꯩꯕ ꯉꯝꯗꯕ ꯑꯣꯏꯒꯗꯕꯅꯤ, ꯃꯄꯨ ꯍꯥꯏꯕꯁꯤꯗ ꯆꯦꯟꯒꯗꯕ ꯒꯨꯟꯁꯦ꯫ ꯑꯗꯨꯒ ꯀꯥꯗꯤꯔ, ꯍꯥꯏꯕꯗꯤ ꯇꯧꯅꯤꯡꯕꯇ ꯇꯧꯕ ꯉꯝꯕ ꯑꯣꯏꯒꯗꯕꯅꯤ, ꯃꯄꯥꯡꯒꯜ ꯀꯟꯕ ꯑꯣꯏꯒꯗꯕꯅꯤ, ꯅꯝꯊꯕ ꯉꯝꯕ ꯑꯣꯏꯒꯗꯕꯅꯤ, ꯐꯨꯀꯠꯄ ꯉꯝꯕ ꯑꯣꯏꯒꯗꯕꯅꯤ, ꯌꯣꯛꯄꯤ ꯊꯥꯛꯄꯤꯅꯕꯒꯤꯗꯃꯛꯇ ꯍꯤꯡꯗꯨꯅ ꯂꯩꯕ ꯗꯔꯀꯥꯔ ꯂꯩ꯫ ꯑꯗꯨꯒ ꯃꯄꯨꯡ ꯐꯥꯕ ꯏꯈꯇꯤꯌꯥꯔ, ꯇꯧꯅꯤꯡꯕ ꯇꯧꯕ ꯉꯝꯕ, ꯑꯗꯨꯒ ꯃꯄꯥꯡꯒꯜ ꯀꯟꯕ, ꯊꯧꯕ ꯑꯣꯏꯕ, ꯃꯁꯤꯁꯨ ꯃꯊꯧ ꯇꯥꯏ꯫ ꯑꯗꯨꯒ ꯁꯃꯤꯎꯟ, ꯑꯩꯈꯣꯏꯅ ꯀꯨꯔꯥꯟꯗ ꯊꯦꯡꯅꯔꯝꯒꯅꯤ, ꯁꯃꯤ, ꯄꯨꯝꯅꯃꯛꯄꯨ ꯇꯥꯕꯤꯕ, ꯈꯪꯕꯤꯕ ꯉꯝꯕ ꯃꯄꯨ ꯑꯣꯏꯕ ꯇꯥꯏ꯫ ꯑꯜꯂꯥꯍ ꯔꯕꯨꯜ ꯏꯖꯠ ꯑꯁꯦ ꯑꯩꯈꯣꯏꯅ ꯍꯗꯤꯁ ꯁꯔꯤꯐꯀꯤ ꯋꯥꯍꯟꯊꯣꯛꯇꯒꯤ ꯑꯩꯈꯣꯏꯅꯁꯨ ꯇꯥꯔꯤꯕꯅꯤ꯫ ꯑꯃꯝꯕ ꯆꯤꯡꯗ, ꯑꯃꯝꯕ ꯑꯍꯤꯡꯗ, ꯑꯃꯝꯕ ꯆꯤꯡꯗ, ꯆꯤꯡ ꯑꯗꯨꯒꯤ ꯃꯅꯨꯡꯗ ꯆꯦꯜꯂꯤꯕ ꯑꯃꯨꯕ ꯀꯛꯆꯦꯡ ꯑꯃꯅ ꯆꯠꯂꯤꯕ ꯈꯣꯡꯊꯥꯡ, ꯆꯠꯄꯒꯤ ꯊꯣꯛꯄ, ꯀꯛꯆꯦꯡ ꯑꯗꯨꯅ ꯆꯠꯄꯒꯤ ꯈꯣꯡꯊꯥꯡ ꯑꯗꯣ ꯃꯗꯨꯁꯨ ꯎꯕ ꯉꯝꯃꯤ, ꯑꯗꯨꯒ ꯃꯗꯨꯗ ꯊꯣꯛꯄ ꯈꯣꯟꯖꯦꯜ ꯑꯗꯨ ꯐꯥꯎꯕ ꯇꯥꯕ ꯉꯝꯃꯤ꯫ ꯃꯔꯝ ꯑꯁꯤꯅ ꯑꯩꯈꯣꯏꯅ ꯑꯁꯨꯛ ꯌꯥꯝꯈ꯭ꯔꯕ ꯃꯤꯑꯣꯏ ꯑꯁꯤꯗ ꯆꯔꯥꯡ ꯆꯍꯤꯡꯅꯕ ꯀꯌꯥ ꯑꯁꯤꯒꯤ ꯃꯔꯛꯇ ꯑꯜꯂꯥꯍꯅ ꯂꯣꯏꯅꯃꯛꯀꯤ ꯇꯥꯕꯤꯔꯝꯃꯣꯏ, ꯈꯪꯕꯤꯔꯝꯃꯣꯏ ꯍꯥꯏꯕ ꯋꯥꯈꯜꯂꯣꯟ ꯑꯁꯦ ꯑꯩꯈꯣꯏꯗꯒꯤ ꯊꯥꯗꯣꯛꯀꯗꯕꯅꯤ꯫ ꯑꯜꯂꯥꯍ ꯂꯣꯏꯅꯃꯛ ꯈꯪꯂꯤꯕꯅꯤ, ꯎꯔꯤꯕꯅꯤ꯫ ꯕꯁꯤꯔꯠ ꯍꯥꯏꯕꯗꯤ ꯄꯨꯝꯅꯃꯛꯄꯨ ꯎꯕꯤꯕ ꯉꯝꯕ ꯑꯣꯏꯒꯗꯕꯅꯤ꯫ ꯍꯥꯏꯔꯤꯕ ꯒꯨꯟꯁꯤꯡ ꯑꯁꯦ ꯆꯦꯟꯕ ꯃꯄꯨ ꯑꯗꯨꯕꯨꯅꯤ ꯔꯕ ꯍꯥꯏꯔꯤꯕꯁꯦ꯫ ꯔꯕꯁꯦ ꯑꯃꯈꯛꯇꯅꯤ, ꯔꯕ ꯑꯅꯤꯁꯨꯕ ꯌꯥꯔꯣꯏ꯫ ꯑꯜꯂꯥꯍ ꯔꯕꯨꯜ ꯏꯖꯠꯅ ꯀꯨꯔꯥꯟ ꯄꯥꯛꯇ ꯀꯔꯤ ꯍꯥꯏꯕꯤꯔꯤ? "ꯂꯧ ꯀꯥꯅ ꯐꯤꯍꯤꯃꯥ ꯑꯥꯂꯤꯍꯥꯇꯨꯟ ꯏꯜꯂꯜꯂꯥꯍꯨ ꯂꯐꯁꯗꯇꯥ"꯫ ꯀꯔꯤꯒꯨꯝꯕ ꯃꯄꯨ ꯑꯁꯦ ꯑꯅꯤꯁꯨꯕ ꯇꯥꯔꯝꯂꯕꯗꯤ ꯂꯩꯃꯥꯏ ꯑꯁꯦ ꯑꯀꯥꯏ ꯑꯇꯣꯏ ꯀꯌꯥ ꯊꯣꯛꯂꯝꯒꯗꯕꯅꯤ, ꯆꯌꯦꯠꯅꯕ ꯀꯌꯥ ꯊꯣꯛꯂꯝꯒꯗꯕꯅꯤ꯫ ꯑꯜꯂꯥꯍ ꯅꯠꯇꯕ ꯑꯇꯣꯞꯄ ꯃꯄꯨ ꯑꯅꯤ ꯁꯨꯔꯝꯂꯕ, ꯅꯠꯇ꯭ꯔꯒ ꯑꯍꯨꯝ ꯁꯨꯔꯝꯂꯕ, ꯃꯔꯤ ꯁꯨꯔꯝꯂꯕ, ꯑꯗꯨ ꯑꯣꯏꯔꯕꯗꯤ ꯆꯌꯦꯠ ꯆꯍꯤꯡꯅꯕ ꯀꯌꯥꯅ ꯊꯜꯂꯝꯒꯗꯕꯅꯤ꯫ ꯈꯨꯗꯝ ꯑꯣꯏꯅ, ꯀꯔꯤꯒꯨꯝꯕ ꯃꯄꯨ ꯑꯅꯤ ꯁꯨꯔꯦꯅ ꯈꯜꯂꯣ, ꯃꯄꯨ ꯑꯅꯤ ꯁꯨꯔꯕꯗꯤ ꯑꯃꯅ ꯅꯣꯡ ꯆꯨꯍꯟꯅꯤꯡꯉꯣ, ꯑꯗꯨꯒ ꯑꯃꯅ ꯏꯀꯪ ꯊꯣꯛꯍꯟꯅꯤꯡꯉꯣ꯫ ꯑꯅꯤꯗꯨꯒꯤ ꯃꯔꯛꯇ ꯑꯗꯨꯃꯛ ꯆꯔꯛ ꯆꯍꯤꯡꯅꯕ ꯊꯣꯛꯑꯒ ꯃꯄꯨ ꯃꯁꯦꯟ ꯁꯥꯎꯅꯔꯕ, ꯃꯄꯨ ꯃꯁꯦꯟ ꯂꯥꯟꯗꯥꯔꯛꯑꯗꯤ ꯃꯥꯒꯤ ꯃꯅꯥꯏ ꯃꯈꯂꯨꯛꯁꯤꯡꯗꯤ ꯀꯔꯤ ꯐꯤꯕꯝ ꯑꯣꯏꯒꯅꯤ? ꯁꯨꯃꯥꯏꯅ ꯇꯧꯗꯅ ꯑꯀꯥꯏ ꯑꯇꯣꯏ ꯀꯌꯥ ꯂꯥꯛꯀꯗꯕ ꯃꯔꯝ ꯑꯗꯨꯅ ꯃꯄꯨ ꯑꯁꯦ ꯑꯃꯈꯛꯇ ꯑꯣꯏꯐꯝ ꯊꯣꯛꯏ, ꯑꯃꯈꯛ ꯑꯣꯏꯒꯗꯕꯅꯤ꯫ ꯃꯇꯝ ꯆꯨꯞꯄꯗ ꯃꯄꯨ ꯑꯃꯈꯛ ꯑꯣꯏꯒꯅꯤ, ꯑꯃꯈꯛꯇ ꯑꯗꯨꯃꯛ ꯂꯩꯒꯅꯤ꯫ ꯃꯁꯤꯕꯨꯅꯤ ꯔꯕ ꯍꯥꯏꯔꯤꯕꯁꯦ꯫ ꯑꯗꯨꯒ ꯑꯥꯂꯝ ꯍꯥꯏꯕꯁꯤ ꯇꯥꯏꯕꯪ ꯄꯨꯝꯅꯃꯛꯅꯤ꯫ ꯇꯥꯏꯕꯪꯒꯤ ꯄꯣꯠꯁꯛ ꯈꯨꯗꯤꯡꯃꯛ ꯑꯁꯦ ꯑꯥꯂꯝ ꯀꯧꯏ꯫ ꯑꯗꯨꯒ ꯑꯥꯂꯝ ꯑꯁꯤꯒꯤ ꯑꯄꯨꯟꯕ ꯃꯥꯒꯤ ꯋꯥꯍꯩꯅꯤ ꯑꯥꯂꯃꯤꯟ ꯍꯥꯏꯔꯤꯕꯁꯤ꯫ ꯃꯁꯤꯅ ꯇꯥꯛꯂꯤꯕꯗꯤ ꯀꯔꯤꯅꯣ? ꯇꯥꯏꯕꯪꯄꯥꯟ ꯑꯁꯤꯗ ꯑꯄꯤꯛꯄꯗꯒꯤ ꯂꯧꯈ꯭ꯔꯒ ꯑꯆꯧꯕ ꯐꯥꯎꯕ ꯄꯣꯠꯁꯛ ꯈꯨꯗꯤꯡꯃꯛ ꯑꯁꯦ ꯑꯜꯂꯥꯍ ꯔꯕꯨꯜ ꯏꯖꯠ ꯈꯛꯅ ꯌꯣꯛꯄꯤ ꯊꯥꯛꯄꯤꯕꯅꯤ꯫ ꯀꯅꯥꯒꯨꯝꯕ ꯑꯃ ꯐꯥꯎꯕꯒꯤ ꯄꯥꯡꯒꯜꯅ ꯊꯧꯅꯥꯅ ꯌꯣꯛꯄꯤꯕ ꯑꯃꯗꯤ ꯊꯥꯛꯄꯤꯕ ꯅꯠꯇꯦ꯫ ꯑꯩꯈꯣꯏꯅ ꯑꯜꯍꯝꯗꯨꯂꯤꯜꯂꯥꯍꯤ ꯔꯕꯤꯜ ꯑꯥꯂꯃꯤꯟꯒꯤ ꯁꯝꯂꯞꯄ ꯋꯥꯍꯟꯊꯣꯛ ꯚꯥꯞ ꯇꯥꯔꯦ꯫ ꯑꯩꯈꯣꯏ ꯁꯨꯔꯥ ꯐꯥꯇꯤꯍꯥꯒꯤ ꯑꯥꯔꯊꯁꯦ ꯂꯣꯏꯕ ꯐꯥꯎꯕ ꯍꯜꯂꯒ ꯑꯩꯈꯣꯏ ꯈꯨꯗꯤꯡꯃꯛ ꯈꯪꯃꯤꯟꯅꯁꯤ꯫ ꯕꯤꯁꯃꯤꯜꯂꯥꯍꯤꯔ ꯔꯍꯃꯥꯅꯤꯔ ꯔꯍꯤꯝ꯫ ꯍꯧꯖꯔꯤ ꯑꯜꯂꯥꯍꯒꯤ ꯃꯤꯡꯂꯦꯟꯒ ꯂꯣꯏꯅꯅ꯫ ꯍꯧꯖꯔꯤ ꯑꯜꯂꯥꯍꯒꯤ ꯑꯊꯣꯏꯕ ꯃꯤꯡꯂꯦꯟꯒ ꯂꯣꯏꯅꯅ꯫ ꯑꯔ ꯔꯍꯃꯥꯅꯤꯔ ꯔꯍꯤꯝ, ꯊꯧꯖꯥꯜ ꯍꯩꯕꯅꯤ, ꯃꯤꯅꯨꯡꯁꯤ ꯆꯥꯎꯕ ꯃꯄꯨꯅꯤ꯫ ꯑꯜꯍꯝꯗꯨꯂꯤꯜꯂꯥꯍꯤ ꯔꯕꯤꯜ ꯑꯥꯂꯃꯤꯟ꯫ ꯊꯥꯒꯠꯂꯤꯕ ꯄꯣꯠꯁꯛ ꯈꯨꯗꯤꯡꯃꯛ, ꯇꯥꯏꯕꯪ ꯁꯪꯁꯥꯔ ꯄꯨꯝꯅꯃꯛꯄꯨ ꯌꯣꯛꯄꯤ ꯊꯥꯛꯄꯤꯔꯤꯕ ꯃꯄꯨ ꯑꯜꯂꯥꯍ ꯈꯛꯀꯤꯗꯃꯛꯇꯅꯤ꯫ ꯑꯔ ꯔꯍꯃꯥꯅꯤꯔ ꯔꯍꯤꯝ, ꯃꯍꯥꯛ ꯑꯗꯨ ꯌꯥꯝꯅ ꯊꯧꯖꯥꯜ ꯍꯩꯕ, ꯌꯥꯝꯅ ꯃꯤꯅꯨꯡꯁꯤ ꯆꯥꯎꯕ ꯃꯄꯨꯅꯤ꯫ ꯃꯥꯂꯤꯀꯤ ꯌꯧꯃꯤꯗꯗꯤꯟ, ꯌꯧꯃꯤꯗꯗꯤꯟ, ꯌꯧꯝ ꯍꯥꯏꯕꯗꯤ ꯅꯨꯃꯤꯠ ꯍꯥꯏꯕꯅꯤ, ꯗꯤꯟ ꯍꯥꯏꯕꯗꯤ ꯍꯤꯁꯥꯕ ꯀꯤꯇꯥꯕ, ꯃꯤꯑꯣꯏꯕꯒꯤ ꯑꯐꯕ ꯑꯃꯗꯤ ꯐꯠꯇꯕꯒꯤ ꯃꯍꯩ ꯄꯤꯕꯒꯤ ꯅꯨꯃꯤꯠ ꯑꯗꯨꯕꯨ ꯀꯧꯏ꯫ ꯃꯥꯂꯤꯀꯤ ꯌꯧꯃꯤꯗꯗꯤꯟ, ꯍꯤꯁꯥꯕ ꯀꯤꯇꯥꯕ ꯂꯧꯕꯤꯒꯗꯕ ꯅꯨꯃꯤꯠ ꯑꯗꯨꯒꯤꯁꯨ ꯃꯍꯥꯛ ꯑꯁꯦ ꯅꯤꯡꯊꯧꯔꯦꯜꯅꯤ꯫ ꯏꯌ꯭ꯌꯥꯀ ꯅꯑꯕꯨꯗꯨ ꯋ ꯏꯌ꯭ꯌꯥꯀ ꯅꯁꯇꯑꯤꯟ꯫ ꯑꯦ ꯑꯜꯂꯥꯍ, ꯑꯩꯈꯣꯏꯅ ꯅꯍꯥꯛ ꯈꯛꯇꯕꯨ ꯏꯕꯥꯗꯠ ꯇꯧꯖꯩ, ꯅꯍꯥꯛ ꯈꯛꯇꯕꯨ ꯂꯥꯠꯆꯩ꯫ ꯏꯌ꯭ꯌꯥꯀ ꯅꯁꯇꯑꯤꯟ, ꯅꯍꯥꯛ ꯈꯛꯇꯗꯒꯤ ꯃꯇꯦꯡ ꯄꯥꯝꯖꯩ꯫ ꯏꯍꯗꯤꯅ ꯁꯤꯔꯥꯇꯜ ꯃꯨꯁꯇꯀꯤꯝ, ꯑꯩꯈꯣꯏꯕꯨ ꯂꯝꯖꯤꯡꯕꯤꯌꯨ ꯑꯆꯨꯝꯕ, ꯆꯨꯝꯗ꯭ꯔꯤꯡ ꯆꯨꯝꯕ ꯑꯣꯏꯕ ꯂꯝꯕꯤꯗ꯫ ꯑꯗꯨꯒꯨꯝꯂꯕ ꯂꯝꯕꯤ ꯅꯍꯥꯛꯅ ꯃꯗꯨꯒꯤ ꯑꯐꯕ ꯃꯍꯩ ꯄꯤꯅꯕꯤꯈ꯭ꯔꯕ, ꯈꯨꯗꯣꯜ ꯁꯥꯗꯣꯜ ꯄꯤꯅꯕꯤꯈ꯭ꯔꯕꯁꯤꯡꯅ ꯆꯠꯈꯤꯕ ꯂꯝꯕꯤ, ꯍꯥꯏꯕꯗꯤ ꯃꯥꯏ ꯄꯥꯛꯄꯁꯤꯡꯅ, ꯅꯍꯥꯛꯅ ꯌꯥꯕꯤꯈ꯭ꯔꯕꯁꯤꯡꯅ ꯆꯠꯈꯤꯕ ꯂꯝꯕꯤ ꯑꯗꯨꯗ ꯑꯩꯈꯣꯏꯕꯨ ꯂꯝꯖꯤꯡꯕꯤꯌꯨ꯫ ꯒꯩꯔꯤꯜ ꯃꯒꯗꯨꯕꯤ ꯑꯂꯩꯍꯤꯝ ꯋꯥꯂꯗꯗꯥꯜꯂꯤꯟ, ꯅꯠꯇꯦ ꯅꯍꯥꯛꯅ ꯁꯥꯎꯕꯤꯈ꯭ꯔꯕ ꯑꯃꯗꯤ ꯂꯝꯃꯨꯛꯅꯈ꯭ꯔꯕꯁꯤꯡ ꯑꯗꯨꯒꯤ ꯂꯝꯕꯤꯗ꯫ ꯃꯁꯤꯅꯤ ꯑꯜꯍꯝꯗꯨꯂꯤꯜꯂꯥꯍꯤ ꯔꯕꯤꯜ ꯑꯥꯂꯃꯤꯟ, ꯑꯔꯔꯍꯃꯥꯅꯤꯔ ꯔꯍꯤꯝ, ꯃꯥꯂꯤꯀꯤ ꯌꯧꯃꯤꯗꯗꯤꯟ꯫ ꯍꯥꯏꯔꯤꯕ ꯑꯥꯌꯥꯠ ꯑꯍꯨꯝ ꯑꯁꯤꯅ ꯑꯜꯂꯥꯍ ꯈꯛꯀ ꯃꯔꯤ ꯂꯩꯅꯕ, ꯑꯜꯂꯥꯍꯒꯤ ꯁꯩꯊꯥ, ꯑꯜꯂꯥꯍꯒꯤ ꯃꯇꯤꯛ ꯃꯒꯨꯟꯕꯨ ꯊꯥꯒꯠꯂꯤꯕꯅꯤ꯫ ꯏꯌ꯭ꯌꯥꯀ ꯅꯑꯕꯨꯗꯨ ꯋ ꯏꯌ꯭ꯌꯥꯀ ꯅꯁꯇꯑꯤꯟ ꯍꯥꯏꯕꯁꯤꯗ ꯑꯩꯈꯣꯏꯅ ꯏꯌ꯭ꯌꯥꯀ ꯅꯑꯕꯨꯗꯨ, ꯑꯩꯈꯣꯏꯅ ꯅꯍꯥꯛ ꯈꯛꯇꯕꯨ ꯂꯥꯠꯆꯩ, ꯋ ꯏꯌ꯭ꯌꯥꯀ ꯅꯁꯇꯑꯤꯟ, ꯅꯍꯥꯛ ꯈꯛꯇꯗꯒꯤ ꯑꯩꯈꯣꯏꯅ ꯃꯇꯦꯡ ꯄꯥꯝꯖꯩ꯫ ꯃꯁꯤꯗ ꯑꯩꯈꯣꯏꯅ ꯑꯩꯈꯣꯏꯒꯤ ꯏꯁꯥꯒꯤ ꯑꯣꯏꯕ ꯇꯪꯈꯥꯏ ꯑꯃ, ꯑꯗꯨꯒ ꯃꯄꯨꯒꯤ ꯑꯣꯏꯕ ꯇꯪꯈꯥꯏ ꯑꯃ꯫ ꯏꯍꯗꯤꯅ ꯁꯤꯔꯥꯇꯜ ꯃꯨꯁꯇꯀꯤꯝ ꯍꯥꯏꯕꯁꯤ ꯑꯜꯂꯥꯍ ꯔꯕꯨꯜ ꯏꯖꯠꯅ ꯑꯩꯈꯣꯏꯗ ꯀꯌꯥꯃꯇꯤꯛ ꯅꯨꯡꯁꯤꯕꯤꯕ ꯑꯃꯗꯤ ꯑꯩꯈꯣꯏꯕꯨ ꯀꯌꯥꯃꯇꯤꯛ ꯊꯥꯛ ꯋꯥꯡꯍꯟꯅꯤꯡꯕ, ꯃꯥꯏ ꯄꯥꯛꯍꯟꯅꯤꯡꯕꯒꯦ ꯍꯥꯏꯕꯗꯨ ꯃꯁꯤꯗꯒꯤ ꯑꯗꯨꯝ ꯈꯪꯂꯦ꯫ ꯑꯜꯂꯥꯍꯅ ꯑꯩꯈꯣꯏꯗ ꯅꯤꯕ ꯇꯝꯕꯤꯔꯤꯕꯅꯤ꯫ ꯑꯜꯂꯥꯍꯅ ꯑꯩꯈꯣꯏꯗ ꯀꯔꯤ ꯍꯥꯏꯅ ꯅꯤꯒꯗꯕꯅꯣ ꯍꯥꯏꯕꯗꯣ ꯃꯁꯤꯒꯤ ꯁꯨꯔꯠ ꯑꯁꯤꯗ ꯇꯝꯕꯤꯔꯤ꯫ ꯏꯍꯗꯤꯅ ꯁꯤꯔꯥꯇꯜ ꯃꯨꯁꯇꯀꯤꯝ, ꯑꯣ ꯑꯜꯂꯥꯍ, ꯑꯩꯈꯣꯏꯕꯨ ꯑꯆꯨꯝꯕ ꯂꯝꯕꯤꯗ ꯂꯝꯖꯤꯡꯕꯤꯌꯨ ꯍꯥꯏꯅ ꯑꯜꯂꯥꯍ ꯃꯁꯥꯃꯛꯅ ꯑꯩꯈꯣꯏꯅ ꯅꯤꯒꯗꯕꯗꯣ ꯑꯜꯂꯥꯍ ꯃꯁꯥꯃꯛꯅ ꯑꯩꯈꯣꯏꯗ ꯇꯝꯕꯤꯔꯒ ꯅꯤꯍꯜꯂꯤꯕꯅꯤ꯫ ꯑꯜꯍꯝꯗꯨꯂꯤꯜꯂꯥꯍꯤ ꯔꯕꯤꯜ ꯑꯥꯂꯃꯤꯟ, ꯊꯥꯒꯠꯄ ꯀꯧꯕ ꯄꯣꯠꯁꯛ ꯈꯨꯗꯤꯡꯃꯛ ꯑꯜꯂꯥꯍ ꯈꯛꯀꯤꯗꯃꯛꯇꯅꯤ꯫ ꯔꯕꯤꯜ ꯑꯥꯂꯃꯤꯟ, ꯃꯍꯥꯛ ꯑꯗꯣ ꯇꯥꯏꯕꯪ ꯁꯪꯁꯥꯔ ꯄꯨꯝꯅꯃꯛ ꯑꯁꯤꯕꯨ ꯌꯣꯛꯄꯤ ꯊꯥꯛꯄꯤꯔꯤꯕ ꯃꯄꯨꯅꯤ꯫ ꯑꯜꯍꯝꯗꯨꯂꯤꯜꯂꯥꯍ, ꯊꯥꯒꯠꯂꯤꯕ ꯈꯨꯗꯤꯡꯃꯛ ꯑꯜꯂꯥꯍ ꯈꯛꯇꯒꯤꯅꯤ ꯍꯥꯏꯕꯁꯨ ꯑꯩꯈꯣꯏꯅ ꯈꯪꯂꯦ꯫ ꯔꯕꯤꯜ ꯑꯥꯂꯃꯤꯟ, ꯇꯥꯏꯕꯪ ꯄꯨꯝꯅꯃꯛ ꯑꯁꯤꯕꯨ ꯌꯣꯛꯄꯤꯔꯤꯕ ꯃꯄꯨꯁꯨ ꯑꯜꯂꯥꯍ ꯈꯛꯇꯅꯤ ꯍꯥꯏꯕꯁꯦ ꯑꯩꯈꯣꯏꯅ ꯈꯪꯂꯦ꯫ ꯑꯔꯔꯍꯃꯥꯅꯤꯔ ꯔꯍꯤꯝ, ꯃꯍꯥꯛꯇꯣ ꯊꯧꯖꯥꯜ ꯌꯥꯝꯅ ꯍꯩ ꯍꯥꯏꯕꯁꯨ ꯑꯩꯈꯣꯏꯅ ꯈꯪꯂꯦ꯫ ꯃꯤꯅꯨꯡꯁꯤ ꯌꯥꯝꯅ ꯆꯥꯎꯏ ꯍꯥꯏꯕꯁꯨ ꯈꯪꯂꯦ꯫ ꯑꯗꯨꯒ ꯃꯍꯥꯛꯅ ꯑꯩꯈꯣꯏꯕꯨ ꯇꯥꯏꯕꯪꯄꯥꯟ ꯑꯁꯤꯗ ꯌꯣꯛꯄꯤ ꯊꯥꯛꯄꯤꯔꯕ ꯃꯇꯨꯡꯗ ꯃꯊꯪꯒꯤ ꯁꯪꯁꯥꯔꯗ ꯑꯃꯨꯛ ꯑꯩꯈꯣꯏꯅ ꯆꯠꯄ ꯃꯇꯝꯗ ꯑꯩꯈꯣꯏꯅ ꯇꯧꯈ꯭ꯔꯤꯕ, ꯇꯧꯖꯈ꯭ꯔꯤꯕ, ꯑꯩꯈꯣꯏꯅ ꯍꯤꯡꯂꯤꯉꯩꯗ ꯇꯧꯖꯈꯤꯕ ꯑꯐꯕ ꯑꯃꯗꯤ ꯐꯠꯇꯕ ꯃꯗꯨꯕꯨ ꯑꯣꯟꯕꯤꯔꯒ ꯃꯗꯨꯒꯤ ꯑꯆꯨꯝꯕ ꯕꯤꯆꯥꯔ ꯇꯧꯕꯤꯔꯒ ꯃꯅꯥ ꯃꯊꯨꯝ ꯄꯤꯕꯤꯒꯗꯕ ꯑꯃꯗꯤ ꯐꯠꯇꯕꯁꯤꯡꯒꯤꯅ ꯗꯟꯗꯤ ꯄꯤꯕꯤꯒꯗꯕ ꯅꯨꯃꯤꯠ ꯑꯗꯨꯒꯤꯁꯨ ꯃꯍꯥꯛꯁꯦ ꯃꯄꯨꯅꯤ꯫ ꯑꯇꯣꯞꯄ ꯑꯃ ꯐꯥꯎꯕ ꯂꯩꯇꯦ, ꯃꯍꯥꯛ ꯈꯛꯇꯅꯤ ꯅꯤꯡꯊꯧ ꯃꯇꯝꯗꯨꯒꯤꯁꯨ꯫ ꯃꯁꯤꯁꯨ ꯑꯩꯈꯣꯏꯅ ꯈꯪꯂꯦ꯫ ꯃꯁꯤ ꯈꯪꯂꯕ ꯃꯇꯨꯡꯗ ꯏꯟꯁꯥꯟ ꯃꯤꯑꯣꯏꯕꯅ, ꯃꯁꯤ ꯈꯪꯂꯕ ꯃꯤꯑꯣꯏꯕ ꯑꯃꯅ ꯑꯜꯂꯥꯍꯗ ꯑꯁꯨꯝꯅ ꯑꯣꯟꯁꯜꯂꯦ, "ꯃꯁꯤ ꯄꯨꯝꯅꯃꯛ ꯑꯁꯦ ꯅꯍꯥꯛ ꯈꯛꯀꯤ ꯑꯣꯏꯔꯕꯗꯤ, ꯃꯄꯨ ꯅꯪ ꯈꯛꯀꯤ ꯑꯣꯏꯔꯕ, ꯑꯗꯒꯤ ꯇꯧꯕ ꯉꯝꯕꯁꯨ ꯅꯪ ꯈꯛꯇ ꯑꯣꯏꯔꯕ, ꯑꯣꯏꯍꯟꯅꯤꯡꯕ ꯑꯣꯏꯍꯟꯕ ꯉꯝꯕꯁꯨ ꯅꯍꯥꯛ ꯈꯛꯇ ꯑꯣꯏꯔꯕꯗꯤ, ꯏꯌ꯭ꯌꯥꯀ ꯅꯑꯕꯨꯗꯨ, ꯑꯩꯈꯣꯏꯅ ꯏꯕꯥꯗꯠ ꯇꯧꯖꯔꯦ ꯅꯍꯥꯛ ꯈꯛꯀꯤꯗꯃꯛꯇ꯫ ꯑꯩꯈꯣꯏꯅ ꯏꯕꯥꯗꯠ ꯇꯧꯖꯔꯦ ꯅꯍꯥꯛ ꯈꯛꯀꯤꯗꯃꯛꯇ꯫ وإياك نستعين, ꯅꯍꯥꯛꯅ ꯑꯩꯈꯣꯏꯕꯨ ꯌꯣꯛꯄꯤ ꯊꯥꯛꯄꯤꯔꯕ ꯑꯃꯗꯤ ꯕꯟꯗꯥꯁꯤꯡꯅ ꯇꯧꯔꯤꯕ ꯊꯕꯛ ꯈꯨꯗꯤꯡꯃꯛꯀꯤ ꯐꯣꯜ ꯑꯁꯤ ꯅꯍꯥꯛꯄꯨ ꯊꯥꯒꯠꯄꯒꯤ ꯈꯨꯗꯝ ꯑꯃ ꯑꯣꯏꯔꯕ, ꯅꯍꯥꯛꯁꯦ ꯌꯥꯝꯅ ꯃꯤꯅꯨꯡꯁꯤꯁꯨ ꯆꯥꯎꯔꯕ, ꯌꯥꯝꯅ ꯊꯧꯖꯥꯜ ꯍꯩꯕꯁꯨ ꯑꯣꯏꯔꯕ, ꯑꯗꯨ ꯑꯣꯏꯔꯕꯗꯤ ꯑꯩꯈꯣꯏꯅ ꯑꯇꯣꯞꯄ ꯑꯃ ꯐꯥꯎꯕꯗꯒꯤ ꯃꯇꯦꯡꯁꯨ ꯄꯥꯝꯖꯗ꯭ꯔꯦ꯫ وإياك نستعين, ꯅꯍꯥꯛ ꯈꯛꯇꯗꯒꯤ ꯑꯩꯈꯣꯏꯅ ꯃꯇꯦꯡ ꯄꯥꯝꯖꯔꯦ ꯍꯥꯏꯅ꯫ ꯃꯁꯤ ꯑꯜꯂꯥꯍꯗ ꯑꯩꯈꯣꯏꯅ ꯎꯠꯄ ꯇꯧꯍꯤꯗ, ꯑꯜꯂꯥꯍ ꯑꯃꯈꯛꯇꯅꯤ, ꯃꯍꯥꯛ ꯈꯛꯇꯅ ꯄꯨꯝꯅꯃꯛ ꯑꯣꯏꯍꯟꯕꯅꯤ ꯍꯥꯏꯕꯒꯤ ꯑꯆꯧꯕ ꯋꯥꯔꯦꯞ ꯑꯃꯅꯤ ꯃꯁꯤ꯫ ꯑꯩꯈꯣꯏꯅ ꯅꯨꯡꯇꯤꯒꯤ ꯂꯥꯏꯅ ꯂꯥꯏꯅ, ꯊꯨꯅ ꯊꯨꯅ, ꯌꯥꯡꯅ ꯌꯥꯡꯅ ꯁꯣꯜꯂꯤꯕ ꯁꯨꯔꯥ ꯐꯥꯇꯤꯍꯥ ꯑꯁꯤꯗ ꯍꯥꯏꯕꯁꯤ ꯑꯩꯈꯣꯏ ꯀꯨꯞꯅ ꯈꯟꯊꯒꯗꯕꯅꯤ꯫ ꯑꯩꯈꯣꯏꯅ ꯑꯜꯂꯥꯍꯗ ꯀꯔꯤ ꯍꯥꯏꯔꯤꯕꯅꯣ, ꯑꯜꯂꯥꯍꯅ ꯑꯩꯈꯣꯏꯗ ꯀꯔꯤ ꯍꯥꯏꯔꯤꯕꯅꯣ ꯍꯥꯏꯕꯁꯤ꯫ ꯑꯜꯍꯝꯗꯨꯗꯒꯤ ꯂꯧꯔꯒ ꯃꯥꯂꯤꯛ ꯌꯧꯃꯤꯗꯗꯤꯟ ꯐꯥꯎꯕꯗ ꯑꯜꯂꯥꯍꯅ ꯑꯩꯈꯣꯏꯗ ꯃꯍꯥꯛꯁꯦ ꯀꯅꯥꯅꯣ ꯍꯥꯏꯕꯗꯣ ꯃꯁꯛ ꯇꯥꯛꯄꯤꯔꯦ꯫ ꯇꯥꯏꯕꯪꯄꯥꯟ ꯑꯁꯤꯗ ꯑꯣꯏꯔꯤꯕ, ꯌꯣꯛꯄꯤ ꯊꯥꯛꯄꯤꯔꯤꯕ, ꯀꯔꯤ ꯃꯔꯝꯗꯒꯤ ꯑꯣꯏꯔꯤꯕꯅꯣ, ꯀꯔꯤꯒꯤ ꯑꯣꯏꯍꯜꯂꯤꯕꯅꯣ ꯍꯥꯏꯕ ꯈꯨꯗꯤꯡꯃꯛ ꯑꯁꯦ ꯑꯩꯈꯣꯏꯕꯨ ꯈꯪꯍꯟꯕꯤꯔꯕ ꯃꯇꯨꯡꯗ, ꯑꯜꯂꯥꯍꯗ ꯑꯩꯈꯣꯏꯅ ꯃꯁꯤ ꯈꯪꯂꯕ ꯃꯤꯑꯣꯏꯁꯤꯡ ꯑꯗꯣ ꯑꯣꯟꯁꯤꯟꯕ ꯑꯗꯨꯁꯨ ꯁꯨꯔꯠ ꯑꯁꯤꯗ ꯇꯥꯛꯄꯤꯔꯦ꯫ ꯈꯪꯂꯕ ꯃꯤꯑꯣꯏ ꯑꯃꯅ ꯍꯥꯏꯔꯦ ꯀꯔꯤ? إياك نعبد, ꯅꯍꯥꯛ ꯅꯠꯇꯕ ꯑꯇꯣꯞꯄ ꯑꯃ ꯐꯥꯎꯕ ꯂꯥꯠꯆꯔꯔꯣꯏ꯫ وإياك نستعين, ꯑꯗꯨꯒ ꯑꯩꯈꯣꯏꯅ ꯃꯇꯦꯡꯁꯨ ꯅꯍꯥꯛ ꯅꯠꯇꯕ ꯑꯇꯣꯞꯄ ꯑꯃ ꯐꯥꯎꯕꯗꯒꯤ ꯃꯇꯦꯡ ꯅꯤꯖꯔꯔꯣꯏ꯫ اهدنا الصراط المستقيم, ꯃꯔꯝ ꯑꯁꯤꯅ ꯑꯩꯈꯣꯏꯒꯤꯗꯤ ꯅꯍꯥꯛ ꯅꯠꯇꯅ ꯑꯇꯣꯞꯄ ꯑꯃ ꯐꯥꯎꯕ ꯂꯩꯇ꯭ꯔꯦ꯫ ꯅꯍꯥꯛꯅ ꯑꯩꯈꯣꯏꯕꯨ ꯑꯆꯨꯝꯕ ꯂꯝꯕꯤꯗ ꯂꯝꯖꯤꯡꯕꯤꯔꯣ꯫ ꯅꯍꯥꯛ ꯅꯠꯇꯅ ꯑꯩꯈꯣꯏꯕꯨ ꯑꯆꯨꯝꯕ ꯂꯝꯕꯤꯗ ꯂꯝꯖꯤꯡꯕꯤꯅꯕ ꯀꯅꯥꯃꯠꯇ ꯂꯩꯇ꯭ꯔꯦ꯫ ꯃꯔꯝꯗꯤ ꯑꯩꯈꯣꯏꯅ ꯍꯥꯏꯗꯣꯛꯈ꯭ꯔꯦ, ꯅꯍꯥꯛ ꯈꯛꯇꯕꯨ ꯂꯥꯠꯂꯤꯕꯅꯤ, ꯃꯇꯦꯡꯁꯨ ꯅꯍꯥꯛ ꯈꯛꯇꯗꯒꯤ ꯄꯥꯝꯖꯩ꯫ ꯃꯔꯝ ꯑꯁꯤꯅ ꯑꯩꯈꯣꯏꯕꯨ ꯑꯆꯨꯝꯕ ꯂꯝꯕꯤ ꯑꯗꯨꯗ ꯂꯝꯖꯤꯡꯕꯁꯨ ꯅꯍꯥꯛ ꯈꯛꯇꯅ ꯉꯝꯃꯤ꯫ ꯃꯔꯝ ꯑꯁꯤꯅ ꯑꯩꯈꯣꯏꯒꯤ ꯑꯈꯣꯏꯕ ꯑꯃꯗꯤ ꯐꯔꯛ ꯇꯥꯕ ꯌꯥꯎꯗꯕ ꯆꯨꯝꯗ꯭ꯔꯤꯡ ꯆꯨꯝꯕ ꯃꯌꯥꯏ ꯑꯣꯏꯕ ꯂꯝꯕꯤ ꯑꯗꯨꯒꯤ ꯃꯥꯏꯀꯩꯗ ꯑꯩꯈꯣꯏꯕꯨ ꯂꯝꯖꯤꯡꯕꯤꯔꯣ꯫ ꯑꯗꯨ ꯅꯍꯥꯛꯅ ꯂꯝꯖꯤꯡꯒꯗꯧꯔꯤꯕꯁꯦ ꯑꯩꯈꯣꯏ ꯑꯁꯤ ꯅꯍꯥꯛꯅ ꯁꯥꯎꯕꯤꯈ꯭ꯔꯕꯁꯤꯡ ꯑꯗꯨꯒꯤ ꯃꯇꯨꯡꯗ ꯅꯠꯇꯦ꯫ ꯑꯩꯈꯣꯏꯕꯨ ꯆꯠꯍꯟꯕꯤꯒꯗꯧꯔꯤꯕꯁꯦ ꯅꯍꯥꯛꯅ ꯃꯅꯥ ꯃꯊꯨꯝ ꯄꯤꯕꯤꯈ꯭ꯔꯕ ꯕꯟꯗꯥꯁꯤꯡ ꯑꯗꯨꯒꯤ ꯃꯥꯏꯀꯩꯗ ꯑꯩꯈꯣꯏꯕꯨ ꯂꯝꯖꯤꯡꯕꯤꯔꯒ ꯑꯩꯈꯣꯏꯕꯨ ꯃꯥꯏ ꯄꯥꯛꯄ ꯑꯣꯏꯍꯟꯕꯤꯌꯨ ꯍꯥꯏꯕꯗꯨꯅꯤ ꯁꯨꯔꯥ ꯐꯥꯇꯤꯍꯥ ꯑꯁꯤꯅ ꯐꯣꯡꯗꯣꯛꯂꯤꯕꯁꯤ꯫ ꯑꯗꯣ ꯁꯨꯔꯥ ꯐꯥꯇꯤꯍꯥ ꯑꯁꯤ ꯁꯣꯜꯂꯕ ꯃꯇꯨꯡꯗ ꯑꯩꯈꯣꯏꯅ ꯑꯥꯃꯤꯟ ꯍꯥꯏꯒꯗꯕꯅꯤ꯫ ꯍꯥꯏꯈ꯭ꯔꯤꯕ, ꯅꯤꯖꯈ꯭ꯔꯤꯕ ꯈꯨꯗꯤꯡꯃꯛ ꯑꯁꯦ ꯑꯃꯨꯛꯀ ꯍꯟꯅ ꯑꯜꯂꯥꯍ ꯔꯕꯨꯜ ꯏꯖꯠꯇ ꯄꯤꯕꯤꯌꯨ ꯍꯥꯏꯕꯒꯤ ꯀꯟꯁꯤꯟꯅ ꯍꯥꯏꯖꯕꯒꯤ ꯃꯑꯣꯡ ꯑꯃꯅꯤ ꯑꯥꯃꯤꯟ ꯍꯥꯏꯔꯤꯕ ꯋꯥꯍꯩ ꯑꯁꯤ꯫ ꯇꯦꯟꯇꯛꯄ ꯑꯩꯈꯣꯏꯅ ꯁꯨꯔꯥ ꯐꯥꯇꯤꯍꯥꯒꯤ ꯃꯔꯝꯗ ꯑꯥꯔꯊ ꯈꯪꯂꯦ, ꯑꯗꯨꯒ ꯃꯥꯒꯤ ꯇꯦꯟꯇꯛꯄ ꯃꯒꯨꯟꯁꯨ ꯑꯩꯈꯣꯏꯅ ꯈꯪꯂꯦ꯫ ꯑꯗꯨꯒ ꯍꯌꯦꯡ ꯑꯃꯨꯛ ꯑꯩꯈꯣꯏ ꯁꯨꯔꯥ ꯐꯥꯇꯤꯍꯥꯒꯤ ꯃꯔꯝꯗ ꯁꯟꯗꯣꯛꯄ ꯈꯔ, ꯃꯔꯨꯑꯣꯏꯕ ꯈꯔ ꯈꯪꯃꯤꯟꯅꯔꯒ ꯑꯩꯈꯣꯏ ꯑꯃꯨꯛ ꯃꯈꯥ ꯆꯠꯄꯁꯤ꯫ ꯉꯁꯤꯒꯤꯗꯤ ꯈꯔꯁꯨ ꯊꯦꯡꯈ꯭ꯔꯦ, ꯃꯌꯥꯝ ꯑꯁꯤꯒꯤꯗꯃꯛꯇ ꯋꯥꯔꯧꯕꯤꯔꯣꯏ꯫ ꯈꯨꯗꯣꯡ ꯆꯥꯗꯅ ꯑꯩꯈꯣꯏ ꯌꯥꯝ ꯀꯟꯅ ꯅꯪꯅꯅꯕ ꯍꯣꯠꯅꯕꯅꯤ꯫ ꯑꯗꯨꯕꯨ ꯎꯄꯥꯏ ꯂꯩꯈꯤꯗ꯭ꯔꯦ꯫ ꯃꯁꯤꯒꯤꯗꯃꯛꯇ ꯃꯌꯥꯝꯅ ꯉꯥꯛꯄꯤꯒꯅꯤ꯫ ꯉꯁꯤꯒꯤꯗꯤ ꯃꯇꯥꯡ ꯑꯁ꯭ꯋꯥꯏꯗ ꯂꯣꯏꯁꯤꯜꯂꯁꯤ꯫ ꯑꯗꯨꯒ ꯃꯔꯨꯑꯣꯏꯕ ꯄꯣꯏꯟ ꯑꯣꯏꯕ ꯈꯪꯗꯕ ꯌꯥꯗꯕꯁꯤꯡ ꯑꯗꯨꯅ ꯑꯩꯈꯣꯏꯅ ꯏꯔꯒ ꯑꯗꯨꯝ ꯒ꯭ꯔꯨꯞꯇ ꯊꯥꯖꯔꯛꯀꯅꯤ꯫ ꯃꯗꯨ ꯉꯥꯏꯃꯤꯟꯅꯔꯁꯤ꯫ ꯑꯁꯂꯥꯃꯨ ꯑꯂꯥꯏꯀꯨꯝ ꯋꯔꯍꯃꯇꯨꯜꯂꯥꯍ꯫ ꯑꯗꯨꯒ ꯚꯥꯞ ꯇꯥꯗꯕ ꯌꯥꯎꯕꯁꯤꯡ ꯑꯗꯨꯁꯨ ꯑꯗꯨꯃꯛ ꯃꯐꯝꯁꯤꯡꯗꯨ ꯄꯣꯏꯟ ꯇꯧꯔꯒ ꯍꯥꯏꯔꯛꯁꯤ꯫ ꯑꯗꯨꯃꯛ ꯈꯟꯅꯕ ꯌꯥꯒꯅꯤ꯫ ꯃꯇꯝ ꯁꯪꯕ ꯃꯇꯝꯗ ꯑꯗꯨꯃꯛ ꯍꯥꯏꯕꯤꯔꯛꯎ꯫ ꯑꯩꯈꯣꯏꯁꯨ ꯁꯪꯕ ꯃꯇꯝꯗ ꯑꯗꯨꯃꯛ ꯃꯌꯥꯝꯒꯤ ꯃꯇꯦꯡ ꯄꯥꯡꯅꯕ ꯍꯣꯠꯅꯖꯒꯦ꯫